ꯑꯍꯥꯟꯕꯗ ꯃꯔꯨꯑꯣꯏꯕ ꯄꯥꯎ ꯄꯤꯖꯔꯤ꯫ ꯁꯦꯀ꯭ꯌꯨꯔꯤꯇꯤ ꯐꯣꯔꯁꯀꯤ ꯀꯥꯡꯕꯨꯅ ꯂꯣꯅ ꯊꯤꯡꯈ꯭ꯔꯕ ꯂꯥꯜꯍꯧꯂꯨꯞ KCPꯒꯤ ꯇꯣꯉꯥꯟ ꯇꯣꯉꯥꯟꯕ ꯂꯨꯞ ꯑꯍꯨꯝꯒꯤ ꯃꯤꯑꯣꯏ ꯃꯉꯥ ꯌꯥꯎꯅ ꯄꯨꯟꯅ ꯃꯤꯑꯣꯏ ꯅꯤꯄꯥꯟ ꯇꯣꯉꯥꯟ ꯇꯣꯉꯥꯟꯕ ꯃꯐꯝꯁꯤꯡꯗꯒꯤ ꯐꯥꯒꯠꯈ꯭ꯔꯦ꯫ ꯏꯝꯐꯥꯜ ꯃꯣꯔꯦ ꯂꯝꯕꯤꯗ ꯁꯔꯚꯤꯁ ꯇꯧꯔꯤꯕ ꯒꯥꯔꯤꯁꯤꯡꯗꯒꯤ ꯇꯦꯛꯁ ꯃꯌꯥꯝ ꯑꯃ ꯂꯧꯔꯤꯕ ꯑꯁꯤꯅ ꯃꯔꯝ ꯑꯣꯏꯗꯨꯅ ꯂꯝꯕꯤ ꯑꯁꯤꯗ ꯒꯥꯔꯤ ꯁꯔꯚꯤꯁ ꯇꯧꯕ ꯖꯨꯂꯥꯏ 25ꯗꯒꯤ ꯃꯇꯝ ꯀꯛꯇꯅ ꯂꯦꯞꯂꯒꯅꯤ ꯍꯥꯏꯔꯤ꯫ ꯑꯃꯗꯤ ꯄꯥꯔꯂꯤꯌꯥꯃꯦꯟꯠꯀꯤ ꯅꯣꯡꯖꯨ ꯃꯤꯐꯝ ꯉꯁꯤꯗꯒꯤ ꯐꯝꯕ ꯍꯧꯈ꯭ꯔꯦ꯫ ꯍꯌꯦꯡ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯌꯨꯅꯤꯌꯟ ꯕꯖꯦꯠ ꯍꯥꯎꯁꯇ ꯄꯨꯊꯣꯛꯀꯗꯧꯔꯤ꯫ ꯈꯨꯔꯨꯝꯖꯔꯤ꯫ ꯑꯦꯁꯀꯣꯝ ꯃꯦꯗꯤꯌꯥ ꯅ꯭ꯌꯨꯁ ꯃꯤꯠꯌꯦꯡ ꯇꯥꯕꯤꯔꯤꯕꯁꯤꯡꯕꯨ ꯑꯩ ꯇꯣꯝꯊꯤꯡꯉꯥꯟꯕ ꯃꯤꯇꯩꯅ ꯇꯔꯥꯝꯅ ꯑꯣꯛꯆꯕꯒ ꯂꯣꯏꯅꯅ ꯍꯧꯖꯤꯛ ꯄꯨꯡꯖꯥ ꯑꯁꯤ ꯐꯥꯎꯕꯒꯤ ꯄꯥꯎ ꯁꯟꯗꯣꯛꯅ ꯄꯤꯖꯔꯤ꯫ ꯃꯅꯤꯄꯨꯔ ꯄꯨꯂꯤꯁꯅ ꯂꯣꯅ ꯊꯤꯡꯈ꯭ꯔꯕ ꯂꯥꯜꯍꯧꯂꯨꯞ KCPꯒꯤ ꯇꯣꯉꯥꯟ ꯇꯣꯉꯥꯟꯕ ꯂꯨꯞ ꯑꯍꯨꯝꯒꯤ ꯃꯤꯑꯣꯏ ꯃꯉꯥ ꯇꯣꯉꯥꯟ ꯇꯣꯉꯥꯟꯕ ꯃꯐꯝꯁꯤꯡꯗꯒꯤ ꯐꯥꯒꯠꯈ꯭ꯔꯦ꯫ ꯉꯔꯥꯡ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯃꯩꯇ꯭ꯔꯝ ꯃꯌꯥꯏ ꯂꯩꯀꯥꯏꯗꯒꯤ ꯐꯥꯒꯠꯈ꯭ꯔꯕ KCP polit bureau standing ꯀꯃꯤꯇꯤꯒꯤ ꯃꯤꯑꯣꯏ ꯑꯅꯤ ꯑꯗꯨꯗꯤ ꯑꯌꯦꯛꯄꯝ ꯆꯤꯡꯈꯨ ꯃꯩꯇꯩ, ꯆꯍꯤ 28 ꯑꯃꯗꯤ ꯆꯥꯟꯗꯝ ꯗꯦꯕꯖꯤꯠ, ꯆꯍꯤ 19ꯅꯤ꯫ ꯃꯈꯣꯏ ꯑꯅꯤꯗꯒꯤ ꯁꯦꯜ ꯑꯣꯏꯅ ꯂꯨꯄꯥ 13,500, ꯑꯥꯙꯥꯔ ꯀꯥꯔꯗ ꯑꯃ, ꯃꯣꯕꯥꯏꯜ ꯍꯦꯟꯁꯦꯠ ꯑꯍꯨꯝ ꯑꯃꯗꯤ ꯐꯣꯔ ꯋꯤꯂꯔ ꯚꯦꯍꯤꯀꯜ ꯑꯃꯅꯤ꯫ ꯅꯨꯃꯤꯠ ꯑꯁꯤꯃꯛꯇꯗ ꯃꯅꯤꯄꯨꯔ ꯄꯨꯂꯤꯁꯅ KCP peoples ꯋꯥꯔ ꯒ꯭ꯔꯨꯞꯀꯤ ꯃꯦꯝꯕꯔ ꯑꯃꯁꯨ ꯐꯥꯒꯠꯈꯤ꯫ ꯐꯥꯒꯠꯂꯕ ꯃꯤꯑꯣꯏ ꯑꯗꯨꯗꯤ ꯈꯣꯏꯔꯣꯝ ꯔꯟꯖꯤꯠ ꯃꯩꯇꯩ ꯑꯦꯂꯥꯏꯁ ꯄꯣꯏꯔꯩ ꯑꯦꯂꯥꯏꯁ ꯔꯣꯀꯤ, ꯆꯍꯤ 44ꯅꯤ꯫ ꯃꯍꯥꯛꯄꯨ ꯏꯝꯐꯥꯜ ꯏꯁ ꯗꯤꯁꯇ꯭ꯔꯤꯛꯀꯤ ꯄꯥꯡꯒꯩ ꯕꯖꯥꯔꯗꯒꯤ ꯐꯥꯈꯤ꯫ ꯈꯣꯏꯔꯣꯝ ꯔꯟꯖꯤꯠ ꯃꯩꯇꯩ ꯍꯥꯏꯔꯤꯕ ꯃꯤꯑꯣꯏ ꯑꯁꯤꯅ ꯄꯥꯔꯇꯤꯗ ꯅꯧꯅ ꯌꯥꯎꯅꯕ ꯃꯤ ꯈꯣꯝꯕ ꯑꯃꯗꯤ ꯅꯧꯅ ꯄꯥꯔꯇꯤ ꯌꯥꯎꯔꯛꯂꯕꯁꯤꯡꯒꯤ ꯈꯨꯠꯂꯥꯏꯁꯤꯡ ꯁꯤꯜ ꯂꯥꯡꯕꯗ ꯆꯦꯟꯅꯕ ꯃꯤꯑꯣꯏꯁꯤꯡꯅꯤ ꯍꯥꯏꯔꯤ꯫ ꯅꯥꯀꯜ ꯑꯃꯔꯣꯝꯗ, ꯅꯨꯃꯤꯠ ꯑꯁꯤꯃꯛꯇꯗ ꯁ꯭ꯇꯦꯠ ꯄꯨꯂꯤꯁꯅ KCP ꯇꯥꯏꯕꯪꯉꯥꯟꯕꯒꯤ ꯑꯦꯛꯇꯤꯚ ꯃꯦꯝꯕꯔ ꯑꯍꯨꯝ ꯐꯥꯒꯠꯄ ꯉꯝꯈ꯭ꯔꯦ꯫ ꯐꯥꯒꯠꯂꯕꯁꯤꯡ ꯑꯗꯨꯗꯤ ꯁꯣꯏꯁꯦꯟꯕ ꯑꯣꯏꯅꯥꯝ, ꯆꯍꯤ 22, ꯑꯦꯂꯥꯏꯁ ꯏꯇꯣ ꯑꯃꯗꯤ ꯂꯧꯔꯦꯝꯕꯝ ꯆꯤꯡꯈꯩꯉꯥꯟꯕ, ꯆꯍꯤ 21, ꯂꯣꯏꯅꯅ ꯅꯤꯉꯣꯝꯕꯝ ꯖꯦꯔꯤꯠ ꯁꯤꯡ, ꯆꯍꯤ 23ꯅꯤ ꯍꯥꯏꯔꯤ꯫ ꯃꯈꯣꯏꯗꯒꯤ ꯃꯣꯕꯥꯏꯜ ꯐꯣꯟ ꯑꯍꯨꯝ ꯐꯥꯒꯠꯈꯤ꯫ ꯏꯝꯐꯥꯜ ꯑꯦꯔꯤꯌꯥꯗ ꯁꯦꯟꯈꯥꯏ ꯊꯨꯝꯈꯥꯏꯗ ꯆꯦꯟꯅꯕꯅꯤ ꯍꯥꯏꯕ ꯃꯤꯑꯣꯏꯁꯤꯡꯅꯤ ꯍꯥꯏꯅ ꯃꯅꯤꯄꯨꯔ ꯄꯨꯂꯤꯁ ꯀꯟꯇ꯭ꯔꯣꯜ ꯔꯨꯝꯗ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯅꯥꯀꯜ ꯑꯃꯔꯣꯝꯗ, ꯁꯦꯀ꯭ꯌꯨꯔꯤꯇꯤ ꯐꯣꯔꯁꯅ ꯃꯣꯔꯦ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯕꯣꯔꯗꯔ ꯄꯤꯂꯔ ꯅꯝꯕꯔ 80 ꯃꯅꯥꯛꯇꯒꯤ ꯁꯣꯔꯦꯄꯥꯒꯤ ꯃꯤꯑꯣꯏ ꯑꯅꯤ ꯐꯥꯒꯠꯄ ꯉꯝꯈ꯭ꯔꯦ꯫ ꯐꯥꯒꯠꯂꯕ ꯃꯤꯑꯣꯏ ꯑꯅꯤ ꯑꯗꯨꯗꯤ ꯁꯃꯨꯔꯥꯏ ꯂꯥꯠꯄꯝ ꯗꯦꯅꯣ ꯁꯔꯃ ꯑꯦꯂꯥꯏꯁ ꯀꯦꯡꯕ, ꯆꯍꯤ 23 ꯑꯃꯗꯤ ꯇꯥꯎꯔꯦꯝ ꯌꯨꯍꯦꯟꯕ ꯁꯤꯡ ꯑꯦꯂꯥꯏꯁ ꯂꯣꯌꯥ, ꯆꯍꯤ 23ꯅꯤ ꯍꯥꯏꯔꯤ꯫ ꯏꯝꯐꯥꯜ ꯃꯣꯔꯦ ꯂꯝꯕꯤꯗ ꯁꯔꯚꯤꯁ ꯇꯧꯔꯤꯕ ꯒꯥꯔꯤꯁꯤꯡꯗꯒꯤ ꯇꯦꯛꯁ ꯃꯌꯥꯝ ꯑꯃ ꯂꯧꯔꯤꯕ ꯑꯁꯤꯅ ꯃꯔꯝ ꯑꯣꯏꯗꯨꯅ ꯂꯝꯕꯤ ꯑꯁꯤꯗ ꯊꯕꯛ ꯇꯧꯔꯤꯕ ꯗ꯭ꯔꯥꯏꯚꯔ ꯑꯃꯗꯤ ꯑꯣꯅꯔꯁꯤꯡ ꯄꯨꯕ ꯊꯥꯡꯕ ꯉꯝꯗꯕꯅ ꯁꯔꯚꯤꯁ ꯃꯇꯝ ꯀꯛꯇꯅ ꯂꯦꯞꯂꯒꯅꯤ ꯍꯥꯏꯔꯤ꯫ ꯏꯝꯐꯥꯜ ꯃꯣꯔꯦ ꯇ꯭ꯔꯥꯟꯁꯄꯣꯔꯠ ꯑꯦꯁꯣꯁꯤꯌꯦꯁꯟꯒꯤ ꯄ꯭ꯔꯁꯤꯗꯦꯟꯠ KT ꯔꯨꯡꯋꯥꯝ ꯑꯃꯗꯤ ꯖꯦꯅꯔꯦꯜ ꯁꯦꯀ꯭ꯔꯦꯇꯔꯤ MZ Ahmad ꯑꯅꯤꯅ ꯁꯥꯏꯟ ꯇꯧꯗꯨꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯏꯂꯤꯒꯦꯜ ꯑꯣꯏꯕ ꯃꯑꯣꯡꯗ ꯂꯧꯔꯤꯕ ꯇꯦꯛꯁꯁꯤꯡ ꯑꯁꯤꯒꯤ ꯃꯐꯝꯁꯤꯡ, ꯍꯥꯏꯕꯗꯤ ꯏꯝꯐꯥꯜ ꯇꯨ ꯃꯣꯔꯦ ꯐꯥꯎꯕꯒꯤ ꯃꯔꯛꯇ ꯇꯦꯛꯁ ꯂꯧꯕ ꯃꯤꯑꯣꯏꯁꯤꯡꯒꯤ ꯃꯊꯛꯇ ꯃꯔꯤ ꯂꯩꯅꯕ ꯑꯣꯊꯣꯔꯤꯇꯤꯅ ꯑꯦꯛꯁꯟ ꯂꯧꯈꯠꯄꯤꯌꯨ ꯍꯥꯏꯔꯛꯂꯤ꯫ ꯃꯔꯝ ꯆꯥꯗꯅ ꯇꯦꯛꯁ ꯂꯧꯕꯒꯤ ꯅꯃꯥꯗ ꯄꯣꯠ ꯆꯩ ꯃꯨꯟꯕꯒꯤ ꯊꯕꯛ ꯑꯁꯤ ꯈꯨꯗꯛꯇ ꯇꯣꯛꯄꯤꯌꯨ꯫ ꯏꯟꯗꯤꯕꯤꯖꯨꯋꯦꯜ ꯑꯣꯏꯅ ꯗ꯭ꯔꯥꯏꯚꯔꯁꯤꯡ ꯑꯋꯥꯕ ꯇꯥꯔꯦ꯫ ꯃꯔꯝꯁꯤꯡ ꯑꯁꯤꯅ ꯂꯥꯛꯂꯤꯕ ꯖꯨꯂꯥꯏ 25ꯗꯒꯤ ꯏꯝꯐꯥꯜ ꯃꯣꯔꯦ ꯂꯝꯕꯤ ꯑꯁꯤꯗ ꯒꯥꯔꯤ ꯆꯦꯟꯕ ꯂꯦꯞꯂꯒꯅꯤ ꯍꯥꯏꯔꯤ꯫ The All Manipur Newspaper and Electronic Media Employees Association, ꯑꯦꯝꯅꯦꯃꯤꯌꯥꯒꯤ ꯃꯦꯝꯕꯔꯁꯤꯡꯅ ꯑꯅꯥ ꯑꯌꯦꯛ ꯌꯥꯎꯔꯛꯄ ꯑꯃꯗꯤ ꯑꯋꯥ ꯑꯅꯥ ꯇꯥꯔꯛꯄ ꯃꯇꯝꯗ ꯑꯦꯁꯣꯁꯤꯌꯦꯁꯟ ꯑꯁꯤꯅ ꯑꯉꯝꯕ ꯇꯦꯡꯕꯥꯡ ꯄꯤꯕꯒꯤ ꯆꯠꯊꯔꯛꯄ ꯁꯔꯨꯛ ꯑꯃ ꯑꯣꯏꯅ 32ꯔꯛ ꯁꯨꯕ ꯂꯣꯏꯅꯅ ꯆꯠꯂꯤꯕ ꯆꯍꯤ ꯑꯁꯤꯒꯤ ꯑꯣꯏꯅ ꯃꯔꯤꯁꯨꯕ ꯑꯣꯏꯅ ꯑꯦꯝꯅꯦꯃꯤꯌꯥꯒꯤ ꯏ ꯒ꯭ꯔꯨꯞꯀꯤ ꯃꯦꯝꯕꯔ ꯅꯝꯕꯔ 13 ꯀ꯭ꯋꯥꯀꯩꯊꯦꯜ ꯂꯥꯏꯁ꯭ꯔꯝ ꯂꯩꯀꯥꯏꯗꯒꯤ ꯍꯨꯌꯦꯟ ꯂꯥꯟꯄꯥꯎ ꯄ꯭ꯔꯦꯁꯀꯤ ꯃꯦꯆꯤꯟ ꯃꯦꯟ ꯍꯩꯁꯅꯥꯝ ꯖꯦꯂꯤ ꯁꯤꯡ ꯃꯁꯥꯒꯤ ꯑꯅꯥꯕ ꯑꯃꯅ ꯍꯧꯖꯤꯛ ꯍꯧꯖꯤꯛ ꯑꯦꯁꯤꯌꯥꯟ ꯍꯣꯁꯄꯤꯇꯥꯜ ꯀ꯭ꯋꯥꯀꯩꯊꯦꯜꯗ ꯃꯁꯥ ꯂꯥꯌꯦꯡꯂꯤꯕꯁꯤꯗ ꯑꯦꯝꯅꯦꯃꯤꯌꯥꯒꯤ ꯚꯥꯏꯁ ꯄ꯭ꯔꯁꯤꯗꯦꯟꯠ ꯗꯣꯛꯇꯔ ꯍꯨꯏꯗ꯭ꯔꯣꯝ ꯔꯣꯃꯦꯟ ꯁꯤꯡꯅ ꯂꯨꯆꯤꯡꯕ ꯇꯤꯝ ꯑꯃꯅ ꯉꯁꯤ ꯁꯦꯜꯒꯤ ꯇꯦꯡꯕꯥꯡ ꯄꯤꯈ꯭ꯔꯦ꯫ ꯑꯦꯝꯅꯦꯃꯤꯌꯥꯒꯤ ꯃꯦꯝꯕꯔꯁꯤꯡꯅ ꯊꯥ ꯈꯨꯗꯤꯡꯒꯤ ꯂꯦꯞꯇꯅ ꯂꯨꯄꯥ 20 20 ꯈꯥꯏꯅꯗꯨꯅ ꯁꯦꯟꯐꯝ ꯑꯗꯨꯅ ꯃꯦꯝꯕꯔ ꯑꯃꯅ ꯑꯋꯥ ꯑꯅꯥ ꯌꯥꯎꯔꯛꯄ ꯃꯇꯝꯗ ꯃꯇꯦꯡ ꯑꯁꯤ ꯄꯤꯕꯅꯤ ꯍꯥꯏꯔꯤ꯫ ꯉꯁꯤꯒꯤ ꯃꯇꯦꯡ ꯄꯥꯡꯕꯒꯤ ꯈꯣꯡꯆꯠ ꯑꯗꯨꯗ ꯊꯔꯗ ꯀꯥꯎꯟꯁꯤꯜꯒꯤ ꯁꯦꯀ꯭ꯔꯦꯇꯔꯤ ꯒꯣꯒꯣ ꯃꯩꯇ꯭ꯔꯝ ꯑꯃꯗꯤ ꯁꯦꯀꯦꯟ ꯀꯥꯎꯟꯁꯤꯜꯒꯤ ꯁꯦꯀ꯭ꯔꯦꯇꯔꯤ ꯂꯥꯏꯁ꯭ꯔꯝ ꯑꯝꯕꯥꯔꯤꯁꯨ ꯁꯔꯨꯛ ꯌꯥꯈꯤ꯫ ꯃꯈꯥ ꯇꯥꯅ ꯃꯦꯝꯕꯔꯁꯤꯡꯅ ꯑꯅꯥꯕ ꯌꯥꯎꯔꯛꯄꯗ ꯑꯦꯁꯣꯁꯤꯌꯦꯁꯟ ꯑꯁꯤꯗ ꯄꯥꯎ ꯄꯤꯕꯤꯅꯕ ꯑꯦꯝꯅꯦꯃꯤꯌꯥꯒꯤ ꯂꯥꯏꯁ꯭ꯔꯝ ꯑꯝꯕꯥꯔꯤꯅ ꯈꯪꯍꯜꯂꯛꯂꯤ꯫ ꯅꯦꯁꯅꯦꯜꯒꯤ ꯕꯦꯡꯛ ꯀꯌꯥ ꯑꯃꯅ ꯀꯥꯟꯅꯕ ꯀꯌꯥ ꯄꯤꯔꯕꯁꯨ ꯌꯧꯁꯤꯟꯕ ꯉꯝꯗꯕ ꯃꯐꯝ ꯀꯌꯥꯗꯒꯤ ꯀꯣꯑꯣꯄꯔꯦꯇꯤꯚ ꯁꯣꯁꯥꯏꯇꯤ ꯀꯌꯥꯅ ꯀꯥꯟꯅꯕ ꯄꯤꯔꯤ꯫ ꯏꯝꯐꯥꯜ ꯐꯥꯏꯅꯥꯟꯁꯅ ꯆꯍꯤ 31 ꯑꯁꯤꯗ ꯂꯝꯗꯝ ꯑꯁꯤꯒꯤ ꯁꯦꯟꯃꯤꯠꯂꯣꯟ ꯐꯒꯠꯅꯕ ꯍꯣꯠꯅꯕꯗ ꯂꯧꯔꯤꯕ ꯊꯧꯗꯥꯡꯁꯤꯡ ꯊꯥꯒꯠꯅꯤꯡꯉꯥꯏꯅꯤ ꯑꯃꯗꯤ ꯂꯝꯗꯝ ꯑꯁꯤꯗ ꯊꯣꯛꯂꯤꯕ ꯂꯩꯕꯥꯛꯀꯤ ꯏꯔꯥꯡ ꯑꯁꯤꯗ ꯈꯨꯜ ꯉꯥꯛꯄꯒꯤ ꯃꯤꯡꯗ ꯃꯤꯌꯥꯝꯗ ꯄꯨꯕ ꯊꯥꯡꯕ ꯉꯝꯂꯣꯏꯗꯕ ꯁꯦꯜꯒꯤ ꯗꯤꯃꯥꯟ ꯇꯧꯔꯤꯕꯁꯤꯡ ꯑꯁꯤ ꯇꯧꯕꯤꯒꯅꯨ ꯍꯥꯏꯅ ꯃꯍꯨꯠ ꯃꯤꯅꯤꯁꯇꯔ ꯌꯨꯝꯅꯥꯝ ꯈꯦꯝꯆꯥꯟꯅ ꯐꯣꯡꯗꯣꯛꯈ꯭ꯔꯦ꯫ ꯋꯥꯐꯝ ꯑꯁꯤ ꯉꯁꯤ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯀꯤ ꯂꯣꯛꯇꯥꯛ ꯍꯣꯜꯗ ꯄꯥꯡꯊꯣꯛꯈꯤꯕ Imphal Finance Cooperative Thrift and Credit Society Limitedꯀꯤ 31ꯔꯛ ꯁꯨꯕ ꯐꯥꯎꯟꯗꯦꯁꯟ ꯗꯦꯒꯤ ꯊꯧꯔꯝꯗ ꯐꯣꯡꯗꯣꯛꯈꯤꯕꯅꯤ꯫ ꯃꯤꯅꯤꯁꯇꯔ ꯋꯥꯏ ꯈꯦꯝꯆꯥꯟꯅ ꯃꯈꯥ ꯇꯥꯅ ꯐꯣꯡꯗꯣꯛꯈꯤꯕꯗ, ꯏꯔꯥꯡ ꯑꯁꯤ ꯍꯧꯔꯛꯄꯗꯒꯤ ꯍꯧꯅ ꯃꯤꯌꯥꯝꯅ ꯑꯉꯝꯕ ꯃꯇꯦꯡ ꯑꯗꯨꯃꯛ ꯄꯥꯡꯗꯨꯅ ꯂꯥꯛꯂꯤ꯫ ꯃꯤꯌꯥꯝꯅ ꯑꯉꯝꯕ ꯃꯇꯦꯡ ꯑꯗꯨꯃꯛ ꯄꯥꯡꯖꯁꯅꯨ, ꯃꯤꯌꯥꯝꯗ ꯑꯋꯥꯕ ꯄꯤꯕꯤꯒꯅꯨ ꯍꯥꯏꯅꯁꯨ ꯐꯣꯡꯗꯣꯛꯈꯤ꯫ ꯉꯁꯤꯒꯤ ꯊꯧꯔꯝ ꯑꯗꯨꯗ Imphal Finance Thrift and Credit Society Limitedꯀꯤ managing director ꯋꯥꯏꯔꯣꯛꯄꯝ ꯒꯨꯅꯦꯁꯣꯔ ꯑꯃꯗꯤ State Bank of India, RBO, Imphal ꯋꯦꯁꯀꯤ regional manager Khumuksam ꯑꯣꯀꯦꯟꯗ꯭ꯔꯣꯅ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯁꯣꯁꯥꯏꯇꯤ ꯑꯁꯤꯗ ꯊꯕꯛ ꯇꯧꯔꯤꯕ ꯏꯝꯄ꯭ꯂꯣꯌꯤꯁꯤꯡꯗꯒꯤ ꯈꯟꯒꯠꯂꯕꯁꯤꯡꯗ ꯕꯦꯁ ꯏꯝꯄ꯭ꯂꯣꯌꯤꯒꯤ ꯃꯅꯥ ꯌꯦꯟꯊꯣꯛꯈꯤ꯫ ꯑꯩꯈꯣꯏꯒꯤ ꯅꯦꯁꯅꯦꯂꯥꯏꯖ ꯕꯦꯡꯛ ꯃꯌꯥꯝ ꯑꯃꯅ, ꯁꯔꯀꯥꯔꯒꯤ ꯁ꯭ꯀꯤꯝ ꯃꯌꯥꯝ ꯑꯃꯅ ꯄ꯭ꯔꯖꯥꯁꯤꯡꯗ ꯀꯥꯟꯅꯕ ꯄꯤꯔꯒꯁꯨ, ꯌꯧꯁꯤꯟꯗꯕ ꯖꯒꯥ ꯀꯌꯥ ꯑꯃ ꯂꯩꯕꯗꯒꯤ ꯄ꯭ꯔꯥꯏꯚꯦꯠ ꯐꯥꯏꯅꯥꯟꯁ ꯀꯩꯅꯣꯁꯤꯡꯁꯤ ꯑꯩ ꯊꯣꯛꯂꯛꯄꯅꯦꯅ ꯂꯧꯖꯩ꯫ ꯑꯗꯨꯅ ꯆꯍꯤ 31 ꯁꯨꯔꯛꯄꯁꯤꯗ ꯏꯝꯄ꯭ꯂꯣꯌꯤ 70 ꯍꯦꯟꯕ ꯏꯝꯄ꯭ꯂꯣꯌꯤ ꯍꯥꯞꯇꯨꯅ ꯑꯃꯗꯤ ꯗꯤꯁꯇ꯭ꯔꯤꯛ ꯃꯔꯤꯗ ꯃꯥꯒꯤ ꯑꯣꯐꯤꯁꯅꯆꯤꯡꯕ, ꯁ꯭ꯇꯥꯐꯅꯆꯤꯡꯕ ꯊꯝꯗꯅ ꯁꯤ ꯔꯟ ꯇꯧꯔꯛꯏꯁꯤ, ꯁꯤ ꯑꯆꯧꯕ ꯑꯦꯆꯤꯞꯃꯦꯟ ꯑꯃꯅꯤꯅ ꯈꯟꯖꯔꯀꯥꯟꯗ ꯑꯩꯈꯣꯏꯒꯤ ꯇꯨꯡꯗ ꯂꯥꯛꯀꯗꯧꯕ ꯑꯩꯈꯣꯏꯒꯤ ꯏꯝꯐꯥꯜ ꯐꯥꯏꯅꯥꯟꯁꯀꯤ ꯑꯩꯈꯣꯏꯒꯤ ꯊꯕꯛ ꯊꯧꯔꯥꯡꯁꯤꯡꯗ ꯑꯉꯝꯕ ꯃꯇꯦꯡ ꯄꯥꯡꯖꯒꯦꯅ ꯍꯥꯏꯖꯔꯀꯥꯟꯗ ꯑꯩ ꯇꯦꯟꯖꯤꯟꯖꯔꯤ꯫ ꯑꯗꯨꯒ ꯂꯣꯏꯁꯤꯟꯖꯔꯛꯄꯗ ꯑꯩꯅ ꯊꯝꯖꯅꯤꯡꯉꯤꯁꯤ, ꯂꯩꯕꯥꯛꯀꯤ ꯏꯔꯥꯡ ꯍꯥꯏꯕ ꯇꯥꯏ, ꯍꯧꯖꯤꯛꯐꯥꯎ ꯁꯥꯟꯇꯤ ꯄꯨꯔꯛꯄ ꯉꯝꯗꯅ ꯂꯩꯔꯤꯕ ꯂꯩꯕꯥꯛꯀꯤ ꯏꯔꯥꯡꯁꯤꯗ ꯃꯇꯝ ꯏꯔꯥꯡ ꯍꯧꯔꯛꯄ ꯃꯇꯝꯗꯗꯤ ꯑꯩꯈꯣꯏꯒꯤ ꯁꯣ ꯀꯣꯜ ꯈꯨꯟ ꯉꯥꯛꯄ ꯍꯥꯏꯖꯕ ꯇꯥꯏ, ꯃꯌꯥꯝ ꯆꯪꯗꯅ ꯑꯋꯥꯠ ꯑꯄꯥ ꯊꯤꯜꯂꯒ ꯈꯨꯟ ꯉꯥꯛꯄꯁꯤꯡꯁꯤ ꯄ꯭ꯔꯖꯥ ꯁꯦꯛꯁꯟ ꯈꯨꯗꯤꯡꯃꯛꯅ ꯑꯋꯥꯠ ꯑꯄꯥ ꯊꯤꯜꯂꯝꯃꯤ꯫ ꯊꯤꯟꯕꯁꯤ ꯏꯔꯥꯡꯅ ꯁꯨꯝ ꯂꯦꯞꯈꯤꯕꯗꯒꯤ, ꯍꯥꯏꯗꯤ ꯃꯣꯏꯁꯨ ꯂꯩꯇꯕꯗꯤ ꯌꯥꯗꯕ, ꯑꯗꯨꯒ ꯃꯌꯥꯝꯅ ꯃꯇꯦꯡ ꯄꯥꯡꯕꯒꯤ ꯆꯥꯡꯁꯤ ꯌꯥꯝꯅ ꯍꯟꯊꯈꯤꯕꯗꯒꯤ ꯆꯠꯅꯕꯤ ꯑꯃ ꯑꯣꯏꯅ ꯁꯦꯟꯒꯤ ꯗꯤꯃꯥꯟ ꯂꯥꯛꯄꯁꯤꯗ ꯄꯨꯕ ꯊꯥꯡꯕ ꯉꯝꯗꯕ ꯗꯤꯃꯥꯟ ꯂꯥꯛꯄꯁꯦ ꯃꯦꯗꯤꯌꯥꯒꯤ ꯊꯣꯡꯗ ꯃꯁꯤ ꯇꯧꯕꯤꯒꯅꯨ, ꯑꯉꯝꯕ ꯂꯩꯕꯥꯛꯀꯤꯗꯃꯛꯇ ꯑꯉꯝꯕꯗꯨ ꯂꯧꯕꯤꯔꯀꯥꯟꯗ ꯑꯍꯦꯟꯕ ꯃꯤꯅ ꯄꯨꯕ ꯊꯥꯡꯕ ꯉꯝꯃꯣꯏꯗꯕ ꯕꯣꯝ ꯄꯣꯈꯥꯏꯍꯟꯕ, ꯅꯣꯡꯃꯩ ꯀꯥꯞꯁꯤꯟꯕꯅꯆꯤꯡꯕꯁꯤ ꯃꯁꯤ ꯇꯧꯕꯤꯗꯅꯕ ꯑꯩꯅ ꯃꯦꯗꯤꯌꯥꯒꯤ ꯊꯣꯡꯗ ꯑꯄꯤꯜ ꯇꯧꯖꯔꯤ꯫ ꯑꯣꯜ ꯃꯅꯤꯄꯨꯔ ꯂꯝꯖꯤꯡꯕ ꯏꯟꯚꯦꯁꯇꯔ ꯒ꯭ꯔꯨꯞꯀꯤ ꯃꯔꯥꯏꯕꯛ ꯊꯤꯔꯕ ꯏꯟꯚꯦꯁꯇꯔ 15,000 ꯔꯣꯝ ꯃꯔꯤ ꯂꯩꯅꯕꯁꯤꯡꯅ ꯃꯇꯝ ꯀꯨꯏꯅ ꯃꯤꯔꯥꯏꯗꯨꯅ ꯊꯝꯕꯤꯕ ꯑꯁꯤꯒꯤꯗꯃꯛꯇ ꯑꯄꯨꯟꯕ ꯃꯤꯐꯝ ꯑꯃ ꯂꯥꯛꯂꯤꯕ ꯇꯥꯡ 25ꯗ ꯄꯦꯂꯦꯁ ꯀꯝꯄꯥꯎꯟꯒꯤ ꯏꯕꯣꯌꯥꯏꯃ ꯁꯪꯂꯦꯟꯗ ꯄꯥꯡꯊꯣꯛꯂꯒꯅꯤ ꯍꯥꯏꯅ ꯑꯣꯜ ꯃꯅꯤꯄꯨꯔ ꯂꯝꯖꯤꯡꯕ ꯏꯟꯚꯦꯁꯇꯔ ꯒ꯭ꯔꯨꯞꯀꯤ ꯑꯦꯛꯖꯤꯀ꯭ꯌꯨꯇꯤꯚ ꯍꯤꯖꯝ ꯗꯣꯔꯦꯟꯗ꯭ꯔꯣꯅ ꯐꯣꯡꯗꯣꯔꯛꯂꯤ꯫ ꯉꯁꯤ ꯃꯅꯤꯄꯨꯔ ꯄ꯭ꯔꯦꯁ ꯀ꯭ꯂꯕꯀꯤ ꯀꯧꯕ꯭ꯔꯨ ꯍꯣꯜꯗ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ, ꯍꯧꯈꯤꯕ ꯆꯍꯤ 2021ꯒꯤ ꯖꯅꯋꯥꯔꯤ 30ꯗ ꯃꯅꯤꯄꯨꯔ ꯂꯩꯉꯥꯛꯅ ꯊꯣꯛꯈꯤꯕ ꯒꯦꯖꯦꯠ ꯅꯣꯇꯤꯐꯤꯀꯦꯁꯟ ꯑꯃꯒꯤ ꯃꯇꯨꯡ ꯏꯟꯅ ꯂꯝꯖꯤꯡꯕ ꯐꯥꯏꯅꯥꯟꯁ ꯒ꯭ꯔꯨꯞꯀꯤ ꯌꯥꯝꯂꯕ ꯏꯟꯚꯦꯁꯇꯔ 4,000 ꯍꯦꯟꯕꯅ commissioner M joy, competent authority, ꯕꯆ ꯑꯦꯛꯇ complain ꯄꯤꯈ꯭ꯔꯦ꯫ ꯀꯝꯄꯤꯇꯦꯟ ꯑꯣꯊꯣꯔꯤꯇꯤꯅ ꯊꯕꯛ ꯄꯥꯏꯈꯠꯄꯤꯗꯨꯅ ꯃꯅꯤꯄꯨꯔꯒꯤ ꯗꯤꯁꯇ꯭ꯔꯤꯛ ꯃꯉꯥꯗꯒꯤ ꯂꯝꯖꯤꯡꯕ ꯑꯃꯗꯤ ꯕꯣꯔꯗ ꯃꯦꯝꯕꯔꯁꯤꯡꯒꯤ ꯃꯤꯡꯗ ꯂꯩꯕ ꯑꯦꯁꯦꯠ ꯄ꯭ꯔꯣꯄꯔꯇꯤꯁ ꯃꯌꯥꯝ ꯑꯃ ꯑꯦꯇꯦꯁ ꯇꯧꯔꯒ ꯀꯣꯔꯠꯇ ꯄꯤꯈꯠꯈ꯭ꯔꯦ꯫ ꯑꯗꯨꯕꯨ ꯂꯥꯏꯕꯛ ꯊꯤꯕꯗꯤ ꯀꯝꯄꯤꯇꯦꯟ ꯑꯣꯊꯣꯔꯤꯇꯤꯒꯤ ꯗꯦꯗꯤꯀꯦꯇꯦꯗ ꯂꯤꯒꯦꯜ ꯑꯦꯛꯁꯄꯔꯠ ꯑꯃ ꯂꯩꯇꯕꯅ ꯗꯦꯖꯤꯒꯅꯦꯇꯦꯗ ꯀꯣꯔꯠꯇ ꯀꯦꯁ ꯃꯈꯥ ꯇꯥꯅ ꯆꯠꯊꯕ ꯌꯥꯗꯗꯨꯅ ꯂꯩꯔꯤ꯫ ꯍꯧꯈꯤꯕ ꯆꯍꯤ 2023ꯒꯤ ꯁꯦꯞꯇꯦꯝꯕꯔ 12ꯗꯒꯤ ꯍꯧꯖꯤꯛ ꯐꯥꯎꯕꯗ ꯆꯥꯎꯔꯥꯛꯅ ꯊꯥ 10 ꯑꯁꯤ ꯀꯃꯤꯁꯅꯔꯅ ꯗꯦꯗꯤꯀꯦꯇꯦꯗ ꯂꯤꯒꯦꯜ ꯑꯦꯛꯁꯄꯔꯠ ꯑꯃ ꯄꯤꯅꯕꯒꯤꯗꯃꯛ ꯃꯔꯤ ꯂꯩꯅꯕ ꯂꯣꯏꯁꯪ, ꯏꯟꯁꯇꯤꯇ꯭ꯌꯨꯁꯅꯦꯜ ꯐꯥꯏꯅꯥꯟꯁ, ꯀꯦꯕꯤꯅꯦꯠ ꯃꯤꯇꯤꯡ ꯑꯃꯁꯨꯡ ꯆꯤꯐ ꯃꯤꯅꯤꯁꯇꯔꯒꯤ ꯃꯔꯛꯇ ꯆꯤꯊꯤꯒꯤ ꯂꯥꯟ ꯇꯧꯅꯗꯨꯅ ꯂꯩꯔꯦ꯫ ꯄꯥꯡꯊꯣꯛꯀꯗꯧꯔꯤꯕ ꯃꯤꯐꯝ ꯑꯁꯤ ꯃꯔꯨꯑꯣꯏꯅ ꯃꯅꯤꯄꯨꯔ ꯒꯚꯔꯟꯃꯦꯟꯠꯅ ꯕꯆ ꯑꯦꯛ ꯑꯁꯤꯕꯨ ꯊꯧꯑꯣꯏꯗꯕꯒꯤ ꯃꯑꯣꯡꯗ ꯑꯦꯛ ꯑꯁꯤꯕꯨ ꯑꯦꯛꯁꯔꯁꯥꯏꯁ ꯇꯧꯕꯗ ꯆꯪꯗꯕ ꯌꯥꯗ꯭ꯔꯕ ꯂꯤꯒꯦꯜ ꯑꯦꯛꯁꯄꯔꯠ ꯑꯃ ꯀꯝꯄꯤꯇꯦꯟ ꯑꯣꯊꯣꯔꯤꯇꯤꯗ ꯃꯇꯦꯡ ꯄꯥꯡꯅꯕꯒꯤꯗꯃꯛ ꯄꯤꯗ꯭ꯔꯤꯕꯁꯤ ꯀꯔꯤꯒꯤꯅꯣ? ꯃꯊꯧ ꯇꯥꯕ ꯂꯤꯒꯦꯜ ꯑꯦꯛꯁꯄꯔꯠ ꯑꯦꯗꯚꯣꯀꯦꯠ ꯑꯃ ꯀꯝꯄꯤꯇꯦꯟ ꯑꯣꯊꯣꯔꯤꯇꯤꯗ ꯃꯇꯦꯡ ꯄꯥꯡꯅꯕ ꯄꯤꯌꯨ ꯍꯥꯏꯕꯅꯤ꯫ ꯑꯃꯗꯤ ꯌꯥꯝꯂꯕ ꯏꯟꯚꯦꯁꯇꯔ ꯀꯌꯥꯒꯤ ꯑꯋꯥꯕ ꯀꯣꯛꯍꯟꯕꯤꯌꯨ, ꯑꯗꯨꯒ ꯏꯟꯚꯦꯁꯇꯔ ꯈꯨꯗꯤꯡꯗꯁꯨ ꯄ꯭ꯔꯣꯇꯦꯁ ꯃꯤꯇꯤꯡ ꯁꯤꯒꯅꯦꯆꯔ ꯀꯦꯝꯄꯦꯟ ꯑꯁꯤꯗ ꯁꯔꯨꯛ ꯌꯥꯗꯨꯅ ꯃꯤꯐꯝ ꯑꯁꯤ ꯃꯄꯨꯡ ꯐꯥꯍꯟꯁꯤ꯫ ꯂꯝꯖꯤꯡꯕ ꯐꯥꯏꯅꯥꯟꯁ ꯒ꯭ꯔꯨꯞꯀꯤ BOD, board of director ꯅꯠꯇ꯭ꯔꯒ ꯀꯅꯥꯅꯣ ꯃꯁꯛ ꯈꯪꯗꯕ ꯈꯔꯅ ꯍꯧꯖꯤꯛꯁꯨ ꯆꯂꯥꯏꯗꯨꯅ ꯂꯩꯔꯤꯕ ꯂꯝꯖꯤꯡꯕ ꯐꯥꯏꯅꯥꯟꯁ ꯒ꯭ꯔꯨꯞꯀꯤ ꯃꯁꯥ ꯂꯣꯏꯁꯪꯁꯤꯡ, ꯀꯪꯂꯥ ꯐꯨꯗ ꯄ꯭ꯔꯗꯛ, ꯂꯝꯖꯤꯡꯕ ꯍꯣꯁꯄꯤꯇꯥꯜ, ꯂꯥꯡꯒꯣꯜ ꯂꯥꯏꯔꯦꯝꯕꯤ ꯍꯣꯁꯄꯤꯇꯥꯜ, ꯂꯝꯖꯤꯡꯕ ꯕ꯭ꯔꯤꯛ ꯐꯥꯔꯝ, ꯂꯟꯆꯦꯟꯕꯤ ꯕ꯭ꯔꯤꯛ ꯐꯥꯔꯝ, ꯍꯩꯔꯣꯛ ꯁꯤꯡ ꯑꯁꯤ ꯀꯅꯥ ꯀꯅꯥ ꯑꯃꯗꯤ ꯃꯇꯧ ꯀꯔꯝꯅ ꯆꯂꯥꯏꯔꯤꯕꯅꯣ ꯍꯥꯏꯕ ꯃꯔꯤ ꯂꯩꯅꯕꯁꯤꯡꯅ ꯊꯤꯒꯠꯄꯤꯌꯨ ꯑꯃꯁꯨꯡ ꯃꯔꯤꯛ ꯆꯨꯝꯕ ꯔꯤꯄꯣꯔꯠ ꯀꯝꯄꯤꯇꯦꯟ ꯑꯣꯊꯣꯔꯤꯇꯤꯗ ꯁꯤꯟꯅꯕꯤꯌꯨ ꯍꯥꯏꯕ ꯋꯥꯐꯝ ꯊꯝꯈꯤ꯫ ꯑꯩꯈꯣꯏꯒꯤ ꯃꯇꯝ ꯀꯌꯥꯗꯒꯤ 2022ꯒꯤ ꯑꯦꯄ꯭ꯔꯤꯜꯗꯒꯤ ꯍꯧꯔꯒ ꯉꯁꯤ ꯐꯥꯎꯕꯁꯦ ꯑꯩꯈꯣꯏꯅ ꯃꯊꯪ ꯃꯊꯪ ꯑꯋꯥꯕ ꯀꯌꯥ ꯈꯥꯡꯗꯅ ꯃꯤꯌꯥꯝꯒꯤ ꯑꯣꯏꯕ, ꯏꯟꯚꯦꯁꯇꯔꯁꯤꯡꯒꯤ ꯑꯣꯏꯕ ꯑꯩꯈꯣꯏꯅ ꯊꯕꯛꯁꯤ ꯆꯦꯟꯖꯔꯛꯄꯅꯤ꯫ ꯑꯌꯥꯝꯕ ꯊꯕꯛꯇꯤ ꯑꯩꯈꯣꯏ ꯑꯦꯁꯦꯠ ꯅꯨꯡꯁꯦꯠ ꯑꯃ ꯈꯣꯝꯖꯤꯟꯕ ꯈꯣꯠꯆꯤꯟꯕꯁꯤ ꯂꯣꯏꯅ ꯇꯥꯁꯟꯗꯅ ꯀꯃꯤꯁꯅꯔꯗ ꯑꯩꯈꯣꯏꯒꯤ ꯃꯔꯨ ꯑꯣꯏꯕ ꯄꯣꯠ ꯈꯨꯗꯤꯡꯃꯛꯁꯦ ꯑꯩꯈꯣꯏꯒꯤ ꯇꯥꯡꯀꯛ ꯅꯥꯏꯅ ꯑꯩꯈꯣꯏ ꯈꯣꯝꯖꯤꯜꯂꯒ ꯄꯤꯖꯈ꯭ꯔꯦ꯫ ꯄꯤꯖꯔꯕ ꯃꯇꯨꯡꯗ ꯃꯣꯏꯅꯁꯨ ꯍꯥꯏꯔꯤꯕ ꯑꯦꯁꯦꯠ ꯅꯨꯡꯁꯦꯠ ꯄ꯭ꯔꯣꯄꯔꯇꯤꯁꯤꯡꯁꯤ ꯀꯥꯏꯕ ꯌꯥꯗꯕ, ꯌꯣꯟꯕ ꯌꯥꯗꯕ, ꯃꯆꯤ ꯂꯦꯡꯕ ꯌꯥꯗꯕ ꯍꯥꯏꯕ ꯅꯣꯇꯤꯐꯤꯀꯦꯁꯟ ꯑꯃ ꯒꯣꯔꯃꯦꯟꯅ ꯊꯣꯛꯄꯤꯔꯕ ꯃꯇꯨꯡꯗ ꯑꯩꯈꯣꯏꯅ ꯃꯊꯪ ꯃꯊꯪ ꯂꯥꯛꯄꯁꯤꯗ ꯒꯃꯦꯟꯒꯤ ꯑꯣꯏꯕ ꯄꯣꯠꯁꯤ ꯀꯃꯤꯁꯅꯔ ꯑꯣꯏꯖꯔꯒꯁꯨ ꯃꯥꯅ ꯄꯥꯡꯊꯣꯛꯄ ꯉꯝꯗꯕ ꯊꯕꯛ ꯈꯔ ꯂꯩꯕꯁꯤ ꯑꯩꯈꯣꯏꯗ ꯍꯥꯏꯔꯦ꯫ ꯂꯅꯥꯏ ꯑꯣꯏꯅ ꯒꯣꯔꯃꯦꯟꯒꯤ ꯑꯣꯏꯒꯦꯔꯥ ꯂꯅꯥꯏ ꯑꯣꯏꯒꯦꯔꯥ ꯃꯥꯒꯤ ꯃꯇꯦꯡ ꯄꯥꯡꯕ ꯉꯝꯕ ꯑꯗꯨꯒꯨꯝꯕ ꯑꯦꯁꯤꯁ ꯇꯧꯅꯅꯕ ꯑꯦꯗꯚꯣꯀꯦꯠ ꯑꯃ ꯌꯥꯎꯗ꯭ꯔꯒꯗꯤ ꯊꯕꯛꯁꯤ ꯆꯠꯊꯕ ꯌꯥꯔꯔꯣꯏ ꯍꯥꯏꯕꯤꯔꯛꯄꯗꯒꯤ ꯑꯩꯈꯣꯏꯅ ꯃꯁꯤ ꯑꯦꯄ꯭ꯂꯤꯀꯦꯁꯟ ꯊꯥꯗꯅ ꯈꯣꯠꯇꯅ ꯀꯝꯄꯤꯇꯦꯟ ꯑꯣꯊꯣꯔꯤꯇꯤ ꯃꯪꯖꯝ ꯖꯣꯏ, ꯑꯩꯈꯣꯏ ꯁꯥꯔ ꯖꯣꯏꯗ ꯑꯩꯈꯣꯏ ꯍꯥꯏꯖꯗꯅ ꯃꯊꯪ ꯃꯊꯪ ꯂꯥꯛꯇꯅ ꯆꯤꯐ ꯃꯤꯅꯤꯁꯇꯔꯒꯤ ꯑꯩꯈꯣꯏꯒꯤ ꯀꯩꯅꯣꯗ ꯀꯦꯕꯤꯅꯦꯠ ꯌꯧꯈ꯭ꯔꯦ꯫ ꯑꯗꯨꯒꯤ ꯃꯇꯨꯡ ꯇꯥꯕꯁꯤ ꯃꯈꯣꯏꯅ ꯃꯇꯝꯁꯤ ꯁꯥꯡꯗꯣꯛꯇꯅ ꯈꯣꯠꯇꯣꯛꯇꯅ ꯃꯇꯝꯁꯤꯒꯤ ꯏꯔꯥꯡꯁꯤꯒꯁꯨ ꯂꯩꯕꯅꯤꯅ, ꯏꯔꯥꯡꯁꯤ ꯂꯩꯕꯤꯔꯒꯁꯨ ꯒꯣꯔꯃꯦꯟꯒꯤ ꯑꯣꯏꯕ ꯊꯕꯛꯁꯤꯡꯁꯤ ꯄ꯭ꯔꯖꯥꯕꯨ ꯅꯨꯡꯁꯤꯕꯤꯗꯅ ꯑꯩꯈꯣꯏꯒꯤ ꯃꯇꯦꯡꯁꯤ ꯃꯇꯝ ꯀꯨꯏꯅ ꯅꯝꯁꯤꯟꯗꯨꯅ ꯂꯥꯛꯑꯕ ꯄ꯭ꯔꯖꯥꯒꯤ ꯑꯋꯥꯕꯁꯤꯡ ꯑꯁꯦ ꯌꯦꯡꯕꯤꯔꯒ ꯊꯕꯛꯁꯤ ꯄꯥꯏꯈꯠꯄꯤꯔꯛꯅꯕꯒꯤꯗꯃꯛꯇ ꯑꯩꯈꯣꯏꯅ ꯍꯥꯏꯖꯕꯗ ꯊꯦꯡꯈꯥꯡ ꯀꯌꯥ ꯃꯈꯣꯏꯅ ꯑꯩꯈꯣꯏꯕꯨ ꯃꯤꯔꯥꯏꯕꯤꯔꯤ꯫ ꯉꯁꯤꯗꯤ ꯑꯩꯈꯣꯏꯅ ꯁꯤꯒꯨꯝꯕ ꯇꯥꯟꯖꯥꯁꯤ ꯂꯧꯖꯔꯒ ꯄ꯭ꯔꯦꯁ ꯃꯤꯠꯁꯤ ꯀꯧꯖꯕꯅꯤ꯫ ꯑꯗꯨꯒ ꯂꯥꯛꯏꯕ ꯁꯒꯣꯜꯁꯦꯟ ꯅꯨꯃꯤꯠ ꯑꯩꯈꯣꯏꯒꯤ ꯖꯨꯂꯥꯏꯒꯤ ꯇꯥꯔꯤꯛ 25ꯁꯤꯗ ꯑꯩꯈꯣꯏ ꯖꯦꯅꯔꯦꯜ ꯕꯣꯗꯤ ꯃꯤꯇꯤꯡ ꯑꯃ ꯀꯧꯖꯔꯒ ꯍꯥꯏꯔꯤꯕ ꯃꯔꯥꯏꯕꯛ ꯊꯤꯕ ꯏꯟꯚꯦꯁꯇꯔꯁꯤꯡꯁꯤꯒꯤ ꯁꯤꯒꯅꯦꯆꯔ ꯀꯦꯝꯄꯦꯟ ꯑꯃꯗꯤ ꯃꯌꯥꯝꯁꯤꯡ ꯑꯁꯤꯒꯤ ꯇꯥꯟꯅꯕ ꯈꯣꯠꯅꯕ ꯑꯃꯇꯪ ꯑꯩꯈꯣꯏ ꯇꯧꯖꯒꯦꯅ ꯁꯤꯟꯖꯗꯅ ꯉꯁꯤꯒꯤ ꯄ꯭ꯔꯦꯁ ꯁ꯭ꯃꯥꯔꯠ ꯁꯣꯁꯥꯏꯇꯤꯅ ꯉꯁꯤ ꯐꯥꯎꯕ ꯀꯔꯤꯒꯨꯝꯕ ꯍꯤꯔꯝ ꯑꯃꯠꯇꯗ ꯅꯤꯡꯍꯟꯅꯕ ꯂꯩꯇꯦ꯫ ꯂꯩꯕꯥꯛ ꯃꯤꯌꯥꯝꯗꯒꯤ ꯀꯩꯗꯧꯅꯨꯡꯗ ꯃꯥꯏ ꯂꯩꯗꯨꯅ ꯆꯦꯜꯂꯣꯏ ꯑꯃꯗꯤ ꯂꯩꯖꯔꯤꯕ ꯑꯦꯛꯖꯤꯀ꯭ꯌꯨꯇꯤꯚ ꯃꯦꯝꯕꯔꯁꯤꯡꯗ ꯑꯀꯤ ꯑꯈꯪ ꯅꯪꯍꯟꯕ ꯇꯧꯕꯤꯒꯅꯨ ꯍꯥꯏꯅ ꯁ꯭ꯃꯥꯔꯠ ꯁꯣꯁꯥꯏꯇꯤꯒꯤ ꯖꯦꯅꯔꯦꯜ ꯁꯦꯀ꯭ꯔꯦꯇꯔꯤ ꯑꯦꯂꯥꯡꯕꯝ ꯕ꯭ꯔꯣꯖꯦꯟꯗ꯭ꯔꯣꯅ ꯐꯣꯡꯗꯣꯔꯛꯂꯤ꯫ ꯉꯁꯤ ꯃꯅꯤꯄꯨꯔ ꯄ꯭ꯔꯦꯁ ꯀ꯭ꯂꯕꯀꯤ ꯀꯧꯕ꯭ꯔꯨ ꯍꯣꯜꯗ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯕ꯭ꯔꯣꯖꯦꯟꯗ꯭ꯔꯣꯅ ꯃꯈꯥ ꯇꯥꯅ ꯍꯥꯏꯈꯤꯕꯗ, ꯁ꯭ꯃꯥꯔꯠ ꯁꯣꯁꯥꯏꯇꯤꯅ ꯑꯩꯈꯣꯏ ꯆꯍꯤ 20 ꯀꯠꯊꯣꯛꯃꯤꯟꯅꯁꯤ ꯍꯥꯏꯕ ꯋꯥꯁꯛꯀ ꯂꯣꯏꯅꯅ ꯂꯝꯗꯝ ꯑꯁꯤꯗ ꯁꯦꯟꯃꯤꯠꯂꯣꯟꯕꯨ ꯄꯨꯟꯁꯤꯔꯣꯜꯕꯨ ꯁꯦꯟꯃꯤꯠꯂꯣꯟ ꯑꯃꯗꯤ ꯄꯨꯟꯁꯤꯔꯣꯜꯕꯨ ꯆꯥꯎꯈꯠꯍꯟꯅꯕꯒꯤ ꯄꯥꯟꯗꯝꯗ ꯆꯪꯁꯤꯜꯂꯛꯂꯤ꯫ ꯑꯗꯨꯕꯨ ꯂꯥꯏꯕꯛ ꯊꯤꯕ ꯊꯧꯗꯣꯛ ꯑꯃꯗꯒꯤ ꯁ꯭ꯃꯥꯔꯠ ꯁꯣꯁꯥꯏꯇꯤꯒꯤ ꯊꯕꯛ ꯊꯧꯔꯝꯁꯤꯡ ꯍꯧꯈꯤꯕ ꯆꯍꯤ 2019ꯒꯤ ꯑꯣꯛꯇꯣꯕꯔ 29ꯗꯒꯤ ꯃꯃꯤ ꯁꯥꯝꯊꯔꯛꯈꯤ꯫ ꯑꯗꯨꯃꯛꯄꯨ ꯉꯁꯤꯁꯨ ꯁ꯭ꯃꯥꯔꯠ ꯁꯣꯁꯥꯏꯇꯤꯒꯤ ꯂꯩꯍꯧꯔꯤꯕ ꯑꯦꯛꯖꯤꯀ꯭ꯌꯨꯇꯤꯚ ꯃꯦꯝꯕꯔ ꯇꯔꯦꯠꯅ ꯉꯁꯤꯁꯨ ꯂꯦꯡꯗꯅ ꯁꯣꯁꯥꯏꯇꯤ ꯑꯁꯤꯕꯨ ꯀꯟꯅꯕ ꯍꯣꯠꯅꯗꯨꯅ ꯂꯥꯛꯂꯤ ꯑꯃꯗꯤ ꯃꯇꯝ ꯈꯔꯒꯤ ꯃꯅꯨꯡꯗ ꯁꯣꯏꯗꯅ ꯃꯪꯐꯥꯎꯅꯕ ꯉꯝꯂꯒꯅꯤ ꯍꯥꯏꯕꯒꯤ ꯊꯥꯖꯕ ꯂꯩꯔꯦ ꯍꯥꯏꯈꯤ꯫ ꯃꯍꯥꯛꯅ ꯃꯈꯥ ꯇꯥꯅ ꯐꯣꯡꯗꯣꯛꯈꯤꯕꯗ, ꯆꯩꯔꯛ ꯑꯁꯤꯗ ꯀꯅꯥꯒꯨꯝꯕ ꯈꯔꯒꯤ ꯊꯧꯑꯣꯏꯁꯤꯟꯗ ꯆꯠꯊꯔꯛꯄ ꯃꯥꯟꯕ ꯕꯣꯝ ꯂꯪꯁꯤꯟꯗꯨꯅ ꯑꯀꯤ ꯑꯈꯪ ꯄꯤꯕꯒꯤ ꯊꯧꯑꯣꯡꯁꯤꯡ ꯆꯠꯊꯔꯛꯄ ꯑꯁꯤꯗꯤ ꯌꯥꯝꯅ ꯂꯥꯏꯕꯛ ꯊꯤꯕꯅꯤ꯫ ꯃꯁꯤꯒꯨꯝꯕꯁꯤ ꯇꯧꯕꯤꯒꯅꯨ꯫ ꯂꯣꯏꯅꯅ ꯂꯩꯕꯥꯛꯀꯤ ꯃꯄꯤ ꯃꯄꯥ ꯑꯣꯏꯕꯁꯤꯡ ꯑꯃꯗꯤ ꯃꯤꯌꯥꯝꯅ ꯂꯝꯗꯝ ꯑꯁꯤꯒꯤ ꯁꯦꯟꯃꯤꯠꯂꯣꯟ ꯐꯒꯠꯄ ꯉꯝꯅꯕꯒꯤ ꯋꯥꯈꯜꯂꯣꯟꯗ ꯆꯣꯡꯊꯣꯔꯛꯂꯤꯕ ꯁ꯭ꯃꯥꯔꯠ ꯁꯣꯁꯥꯏꯇꯤꯕꯨ ꯁꯧꯒꯠꯄꯤꯌꯨ, ꯍꯤꯡꯒꯠꯅꯕ ꯍꯣꯠꯅꯕꯗ ꯃꯇꯦꯡ ꯄꯥꯡꯕꯤꯌꯨ ꯍꯥꯏꯅꯁꯨ ꯐꯣꯡꯗꯣꯛꯈꯤ꯫ ꯑꯩꯈꯣꯏꯗ ꯀꯔꯤꯒꯨꯝꯕ ꯅꯤꯡꯍꯟꯅꯕ ꯋꯥꯈꯜꯂꯣꯟ ꯑꯃꯠꯇ ꯂꯩꯖꯗꯦ꯫ ꯑꯩꯈꯣꯏ ꯃꯤꯌꯥꯝꯒꯤꯗꯃꯛꯇ ꯇꯧꯈꯤꯒꯅꯤ꯫ ꯑꯩꯈꯣꯏ ꯆꯍꯤ 20ꯒꯤ ꯄ꯭ꯔꯣꯒ꯭ꯔꯥꯝ ꯑꯃ ꯑꯩꯈꯣꯏꯅ ꯑꯣꯜꯔꯦꯗꯤ ꯁꯦꯠ ꯇꯧꯔꯒ ꯂꯩꯈ꯭ꯔꯕ ꯑꯩꯈꯣꯏꯒꯤ motto Dispersion of Self Reliance ꯑꯃꯗꯤ ꯑꯥꯏꯗꯤꯌꯥ ꯑꯣꯐ ꯃꯅꯤꯄꯨꯔꯒꯤ ꯁꯔꯨꯛ ꯑꯃ ꯑꯣꯏꯅ ꯑꯩꯈꯣꯏꯅ ꯁꯦꯟꯃꯤꯠꯂꯣꯟꯗ ꯃꯅꯤꯄꯨꯔꯒꯤ ꯏꯀꯣꯅꯣꯃꯤꯗ ꯀꯔꯤꯒꯨꯝꯕ ꯈꯔꯗꯪ ꯑꯣꯏꯔꯕꯁꯨ ꯃꯇꯦꯡ ꯄꯥꯡꯕ ꯉꯝꯅꯕ, ꯑꯩꯈꯣꯏꯕꯨꯁꯨ ꯃꯅꯤꯄꯨꯔꯒꯤ ꯁꯦꯟꯃꯤꯠꯂꯣꯟꯗ ꯆꯥꯎꯈꯠꯅꯕ ꯍꯣꯠꯅꯕꯗ ꯍꯤꯔꯝ ꯈꯔꯗ ꯑꯣꯏꯔꯕꯁꯨ ꯑꯩꯈꯣꯏꯅ ꯁꯔꯨꯛ ꯌꯥꯕ ꯉꯝꯖꯅꯕꯒꯤꯗꯃꯛꯇ ꯍꯣꯠꯅꯖꯔꯤꯕꯁꯤꯗ ꯑꯩꯈꯣꯏꯕꯨꯁꯨ ꯏꯔꯩꯆꯥꯁꯤꯡꯁꯤꯅ ꯃꯇꯦꯡ ꯄꯥꯡꯕꯤꯌꯨ꯫ ꯑꯩꯈꯣꯏꯅ ꯇꯧꯖꯔꯤꯕ ꯊꯕꯛ ꯊꯧꯔꯝ ꯈꯨꯗꯤꯡꯃꯛꯇ ꯃꯌꯥꯝ ꯈꯨꯠꯁꯝꯅꯔ ꯆꯠꯃꯤꯟꯅꯔꯒ ꯑꯩꯈꯣꯏ ꯀꯔꯤ ꯇꯧꯕ ꯌꯥꯕꯒꯦ, ꯀꯔꯝꯕ ꯃꯑꯣꯡꯗ ꯑꯩꯈꯣꯏ ꯁꯦꯟꯃꯤꯠꯂꯣꯟꯁꯦ ꯍꯦꯟꯅ ꯐꯒꯠꯄ ꯌꯥꯒꯗꯒꯦ ꯍꯥꯏꯕꯒꯤ ꯑꯗꯨꯒꯨꯝꯕ ꯋꯥꯈꯜꯂꯣꯟ ꯑꯃꯗ ꯑꯩꯈꯣꯏ ꯆꯍꯤ 20ꯒꯤ ꯄ꯭ꯔꯣꯒ꯭ꯔꯥꯝ ꯑꯃ ꯑꯩꯈꯣꯏꯅ ꯁꯦꯠ ꯇꯧꯔ ꯂꯥꯛꯆꯈꯤꯕꯅꯤ꯫ ꯑꯗꯨꯕꯨ ꯊꯣꯛꯍꯟꯅꯤꯡꯗꯕ ꯊꯧꯗꯣꯛ ꯈꯪꯍꯧꯗꯕ ꯑꯃꯅ ꯃꯔꯝ ꯑꯣꯏꯔꯀꯥꯟꯗ ꯃꯇꯝ ꯈꯔ ꯊꯤꯟꯊꯈꯤꯕꯒꯤ ꯋꯥꯅꯤ꯫ ꯃꯗꯨꯃꯛꯅ ꯑꯩꯈꯣꯏ ꯃꯅꯤꯡ ꯍꯜꯂꯒ ꯆꯠꯂꯅꯤ, ꯑꯩꯈꯣꯏ ꯃꯥꯏ ꯂꯩꯔꯒ ꯆꯦꯜꯂꯅꯤ ꯍꯥꯏꯕꯒꯤ ꯋꯥꯐꯝ ꯂꯩꯖꯗꯦ꯫ Department of Information Technology, Government of ꯃꯅꯤꯄꯨꯔꯅ MSICL ꯇꯦꯛꯀ ꯈꯨꯠꯁꯝꯅꯗꯨꯅ ꯀꯨꯝꯖꯥ 2023-24ꯗ ꯀ꯭ꯂꯥꯁ 12 ꯄꯥꯁ ꯇꯧꯔꯕ ꯃꯍꯩꯔꯣꯏꯁꯤꯡꯗ ꯊꯕꯛꯀꯤ ꯈꯨꯗꯣꯡꯆꯥꯕ ꯄꯤꯒꯗꯧꯔꯤꯕ ICL ꯇꯦꯛ ꯕꯤ ꯃꯅꯤꯄꯨꯔ ꯀꯧꯕ ꯇ꯭ꯔꯦꯅꯤꯡ ꯄ꯭ꯔꯣꯒ꯭ꯔꯥꯝ ꯑꯃ ꯄꯥꯡꯊꯣꯛꯂꯒꯅꯤ ꯍꯥꯏꯅ ꯗꯤꯄꯨꯇꯤ ꯀꯃꯤꯁꯅꯔ ꯊꯧꯕꯥꯜꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗ ꯈꯪꯍꯜꯂꯛꯂꯤ꯫ ꯔꯤꯀ꯭ꯔꯨꯠꯃꯦꯟꯠ ꯀꯥꯎꯟꯁꯦꯂꯤꯡ ꯀꯝ ꯑꯦꯛꯖꯥꯃꯤꯅꯦꯁꯟꯗ ꯂꯥꯛꯂꯤꯕ ꯖꯨꯂꯥꯏ 31ꯗ ꯑꯣꯀ꯭ꯔꯝ ꯋꯥꯡꯃ ꯇꯥꯕ ꯊꯧꯕꯥꯜꯗ ꯂꯩꯕ ꯑꯥꯏꯁꯦꯛꯇ ꯑꯌꯨꯛꯀꯤ ꯄꯨꯡ 11 ꯇꯥꯕ ꯃꯇꯝꯗꯒꯤ ꯄꯥꯡꯊꯣꯛꯀꯅꯤ ꯍꯥꯏꯔꯤ꯫ ꯃꯅꯤꯄꯨꯔꯗꯒꯤ ꯈꯟꯒꯠꯂꯕ ꯃꯍꯩꯔꯣꯏꯁꯤꯡꯒꯤꯗꯃꯛꯇ ꯃꯅꯤꯄꯨꯔ ꯂꯩꯉꯥꯛꯅ ꯇ꯭ꯔꯦꯅꯤꯡ ꯐꯤꯗ ꯁꯕꯁꯤꯗꯤ ꯑꯣꯏꯅ ꯂꯨꯄꯥ 50,000 ꯄꯤꯒꯅꯤ ꯍꯥꯏꯔꯤ꯫ ꯂꯦꯝꯍꯧꯔꯤꯕ ꯁꯦꯟꯐꯝꯁꯤꯡ ꯑꯗꯨꯅ ꯂꯣꯟ ꯑꯣꯏꯅ ꯊꯤꯕ ꯌꯥꯕꯒꯤ ꯈꯨꯗꯣꯡꯆꯥꯕꯁꯨ ꯄꯤꯒꯅꯤ ꯍꯥꯏꯔꯤ꯫ ꯏꯂꯤꯖꯤꯕꯤꯂꯤꯇꯤ ꯀ꯭ꯔꯥꯏꯇꯦꯔꯤꯌꯥ ꯑꯣꯏꯅ ꯀꯥꯎꯟꯁꯤꯜ ꯑꯣꯐ ꯍꯥꯌꯔ ꯁꯦꯀꯦꯟꯗꯔꯤ ꯑꯦꯗꯨꯀꯦꯁꯟꯅ ꯀꯨꯝꯖꯥ 2023-24ꯗ ꯆꯥꯗ 65 ꯐꯪꯗꯨꯅ 12 ꯄꯥꯁ ꯇꯧꯈ꯭ꯔꯕ ꯃꯍꯩꯔꯣꯏ ꯑꯃꯗꯤ CBSE, ICE ꯕꯣꯔꯗꯀꯤ ꯃꯈꯥꯗ ꯆꯥꯗ 70 ꯐꯪꯗꯨꯅ ꯀ꯭ꯂꯥꯁ 12 ꯄꯥꯁ ꯇꯧꯈ꯭ꯔꯕ ꯃꯍꯩꯔꯣꯏꯁꯤꯡ ꯑꯣꯏꯒꯗꯕꯅꯤ꯫ IT ꯔꯣꯜꯁꯀꯤꯗꯃꯛꯇ ꯃꯦꯊꯃꯦꯇꯤꯛꯁ, ꯕꯤꯖꯤꯅꯦꯁ ꯃꯦꯊꯃꯦꯇꯤꯛꯁꯇ ꯆꯥꯗ 60 ꯅꯠꯇ꯭ꯔꯒ ꯆꯥꯗ 60ꯗꯒꯤ ꯍꯦꯟꯕ ꯑꯣꯏꯒꯗꯕꯅꯤ꯫ ꯃꯦꯊꯃꯦꯇꯤꯛꯁ ꯁꯕꯖꯦꯛ ꯌꯥꯎꯗꯕ ꯃꯍꯩꯔꯣꯏꯁꯤꯡꯅ ꯑꯦꯁꯣꯁꯤꯌꯦꯠ ꯔꯣꯜꯁ ꯅꯟ ITꯒꯤꯗꯃꯛꯇ ꯏꯂꯤꯖꯤꯕꯜ ꯑꯣꯏꯒꯅꯤ ꯍꯥꯏꯅꯁꯨ ꯗꯤꯄꯨꯇꯤ ꯀꯃꯤꯁꯅꯔ ꯊꯧꯕꯥꯜ S Subhas ꯁꯤꯡꯅ ꯈꯨꯌꯦꯛ ꯄꯤꯗꯨꯅ ꯊꯥꯗꯣꯔꯛꯄ ꯆꯦꯔꯣꯜ ꯑꯁꯤꯅ ꯃꯈꯥ ꯇꯥꯅ ꯈꯪꯍꯜꯂꯛꯂꯤ꯫ ꯍꯧꯖꯤꯛ ꯑꯣꯏꯔꯤꯕ ꯂꯩꯕꯥꯛꯀꯤ ꯂꯨꯔꯕ ꯇꯥꯟꯐꯝ ꯑꯁꯤꯗ ꯃꯤꯌꯥꯝꯕꯨ ꯄꯥꯈꯠꯀꯗꯕ ꯊꯕꯛ ꯊꯧꯔꯝ, ꯁꯦꯟꯈꯥꯏ ꯊꯨꯝꯈꯥꯏ ꯇꯧꯕ ꯑꯃꯗꯤ ꯃꯤꯍꯥꯠ ꯃꯤꯄꯨꯟꯒꯤ ꯊꯕꯛ ꯑꯃꯠꯇ ꯂꯝꯂꯥꯏ ACꯒꯤ ꯃꯐꯝ ꯑꯃꯠꯇꯗ ꯇꯧꯕꯤꯒꯅꯨ꯫ ꯑꯃꯔꯣꯝꯗ ꯈꯨꯟ ꯉꯥꯛꯄ ꯑꯃꯗꯤ ꯂꯥꯟꯊꯦꯡꯅꯕꯒꯤ ꯃꯤꯡꯗ ꯃꯤꯆꯝ ꯃꯤꯌꯥꯝꯗ ꯅꯝꯊꯥꯛ ꯇꯧꯗꯨꯅ ꯃꯤꯌꯥꯝꯗꯒꯤ ꯁꯦꯜ ꯈꯥꯏꯕ, ꯄꯣꯠ ꯆꯩ ꯂꯧꯕ ꯈꯨꯗꯛꯇ ꯂꯦꯞꯄꯤꯌꯨ꯫ ꯃꯇꯝ ꯆꯥꯗꯅ ꯃꯤꯌꯥꯝꯗ ꯑꯋꯥꯕ ꯄꯤꯕꯒꯤ ꯊꯕꯛ ꯆꯠꯊꯔꯝꯕ ꯊꯦꯡꯅꯔꯕꯗꯤ ꯃꯗꯨꯗ ꯊꯣꯛꯂꯛꯄ ꯑꯐ ꯐꯠꯇꯒꯤ ꯃꯁꯥ ꯃꯁꯥꯅ ꯄꯨꯖꯒꯗꯕꯅꯤ, ꯐꯪꯖꯒꯗꯕꯅꯤ ꯍꯥꯏꯅ ꯂꯝꯂꯥꯏ AC village volunteer force, LKVVFꯀꯤ commander in chief Y ꯕꯣꯁꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗ ꯈꯪꯍꯜꯂꯛꯂꯤ꯫ ꯔꯦꯗ ꯖꯣꯟ ꯂꯩꯔꯤꯕ ꯀꯦꯟꯗ꯭ꯔ ꯑꯁꯤꯗ ꯃꯇꯝ ꯆꯨꯞꯄꯗ ꯐꯤꯕꯝ ꯁꯦꯝꯅꯗꯨꯅ ꯂꯩꯔꯤꯕ ꯇꯥꯟꯖꯥ ꯑꯁꯤꯗ AC ꯑꯁꯤꯒꯤ ꯃꯅꯨꯡꯗ ꯃꯤ ꯄꯨꯁꯤꯜꯂꯛꯂꯒ ꯍꯥꯠꯄ ꯑꯃꯗꯤ ꯐꯨ ꯆꯩꯕ ꯇꯧꯁꯤꯟꯕꯁꯤ ꯈ꯭ꯋꯥꯏꯗꯒꯤ ꯊꯥꯛ ꯅꯦꯝꯕ ꯋꯥꯈꯜꯂꯣꯟꯅꯤ꯫ ꯅꯥꯀꯜ ꯑꯃꯔꯣꯝꯗ ꯂꯝꯂꯥꯏ ACꯒꯤ ꯂꯥꯟꯐꯝ ꯀꯌꯥꯗ ꯀꯅꯥꯅꯣ ꯀꯔꯤꯅꯣ ꯃꯁꯛ ꯈꯪꯗꯕ ꯑꯃꯗꯤ ꯁꯔꯨꯛꯁꯨ ꯌꯥꯈꯤꯗꯕ ꯂꯨꯞ ꯅꯠꯇ꯭ꯔꯒ ꯂꯅꯥꯏ ꯃꯤꯑꯣꯏꯁꯤꯡꯅ ꯃꯐꯝ ꯑꯁꯤꯗ ꯄꯥꯝꯗꯕ ꯊꯧꯗꯣꯛ ꯊꯣꯛꯅꯕ ꯁꯤꯟꯕꯤꯒꯅꯨ꯫ ꯂꯩꯕꯥꯛ ꯅꯤꯡꯕꯒꯤ ꯃꯤꯡꯗ ꯗ꯭ꯔꯒ ꯆꯥꯕ ꯈꯔ ꯈꯣꯝꯖꯤꯜꯂꯒ ꯁꯦꯟꯈꯥꯏ ꯂꯨꯞ ꯆꯌꯣꯝ ꯁꯥꯅꯕ ꯁꯤꯟꯕꯤꯒꯅꯨ꯫ LKVVFꯅ ꯉꯁꯤ ꯐꯥꯎꯕ AC ꯑꯁꯤꯒꯤ ꯑꯋꯥ ꯑꯅꯥ ꯀꯌꯥ ꯄꯨꯗꯨꯅ ꯂꯥꯛꯂꯤꯕꯁꯤ ꯃꯐꯝꯁꯤꯒꯤ ꯃꯤꯌꯥꯝꯅ ꯈꯪꯂꯤꯕꯅꯤ꯫ ꯂꯨꯞ ꯑꯃ ꯅꯠꯇ꯭ꯔꯒ ꯂꯅꯥꯏ ꯃꯤꯑꯣꯏ ꯑꯃꯅ ꯍꯦꯛꯇ ꯆꯪꯁꯤꯟꯗꯨꯅ ꯑꯋꯥꯠ ꯑꯄꯥ ꯁꯥꯕꯒꯤ ꯊꯕꯛ ꯇꯧꯕꯤꯗꯅꯕꯁꯨ ꯃꯔꯤ ꯂꯩꯅꯕ ꯈꯨꯗꯤꯡꯃꯛꯇ LKVVFꯅ ꯑꯄꯤꯜ ꯇꯧꯔꯛꯂꯤ꯫ ꯑꯣꯖꯥ ꯋꯥꯠꯄꯒꯤ ꯑꯋꯥꯕ ꯃꯥꯌꯣꯛꯅꯗꯨꯅ ꯂꯩꯔꯤꯉꯩꯗ ꯑꯣꯖꯥ ꯑꯍꯨꯝ ꯇ꯭ꯔꯥꯟꯁꯐꯔ ꯇꯧꯔꯛꯄ ꯌꯥꯅꯤꯡꯗꯦ, ꯃꯔꯤ ꯂꯩꯅꯕ ꯑꯣꯊꯣꯔꯤꯇꯤꯅ ꯑꯊꯨꯕꯗ ꯇ꯭ꯔꯥꯟꯁꯐꯔ ꯑꯣꯔꯗꯔ ꯀꯛꯀꯗꯕꯅꯤ ꯍꯥꯏꯅ ꯉꯁꯤ ꯍꯥꯎꯔꯩꯕꯤ ꯃꯈꯥ ꯂꯩꯀꯥꯏ ꯍꯥꯏ ꯁ꯭ꯀꯨꯜ ꯍꯥꯏ ꯃꯗ꯭ꯔꯥꯁꯥꯒꯤ ꯃꯍꯩꯔꯣꯏꯁꯤꯡꯅ ꯈꯣꯡꯖꯪ ꯆꯪꯁꯤꯟꯈ꯭ꯔꯦ꯫ ꯈꯣꯡꯖꯪ ꯑꯗꯨꯗ ꯁꯔꯨꯛ ꯌꯥꯈꯤꯕꯤ ꯁ꯭ꯀꯨꯜ ꯑꯁꯤꯗ ꯀ꯭ꯂꯥꯁ 10 ꯇꯝꯂꯤꯕꯤ ꯃꯍꯩꯔꯣꯏ ꯅꯨꯄꯤꯃꯆꯥ ꯑꯃꯅ ꯐꯣꯡꯗꯣꯔꯛꯄꯗ, ꯍꯥꯎꯔꯩꯕꯤ ꯃꯈꯥ ꯂꯩꯀꯥꯏ ꯍꯥꯏ ꯃꯗ꯭ꯔꯥꯁꯥ ꯑꯁꯤ ꯀ꯭ꯂꯥꯁ 1ꯗꯒꯤ ꯀ꯭ꯂꯥꯁ 10 ꯐꯥꯎꯕ ꯂꯩꯕ ꯁ꯭ꯀꯨꯜ ꯑꯃꯅꯤ꯫ ꯑꯣꯖꯥ 22 ꯂꯩꯐꯝ ꯊꯣꯛꯄꯗ ꯁꯨꯞꯅꯒꯤ ꯑꯣꯖꯥ 13 ꯈꯛꯇꯅ ꯃꯍꯩꯔꯣꯏꯁꯤꯡꯗ ꯃꯍꯩ ꯃꯁꯤꯡ ꯇꯝꯕꯤꯔꯤ꯫ ꯑꯣꯖꯥ ꯋꯥꯠꯄꯒꯤ ꯑꯋꯥꯕ ꯃꯥꯌꯣꯛꯅꯗꯨꯅ ꯂꯩꯔꯤꯕꯅꯤ꯫ ꯑꯗꯨꯕꯨ ꯇꯥꯂꯛ ꯑꯁꯤꯗ ꯃꯅꯤꯄꯨꯔ ꯂꯩꯉꯥꯛꯀꯤ ꯑꯦꯖꯨꯀꯦꯁꯟ Sꯅ ꯍꯧꯈꯤꯕ ꯊꯥ ꯑꯁꯤꯒꯤ 19ꯗ ꯊꯣꯛꯄ ꯇ꯭ꯔꯥꯟꯁꯐꯔ ꯑꯣꯔꯗꯔ ꯑꯃꯗ ꯁ꯭ꯀꯨꯜ ꯑꯁꯤꯒꯤ ꯑꯣꯖꯥ ꯑꯍꯨꯝ ꯌꯥꯎꯔꯛꯄ ꯍꯥꯏꯕꯁꯤ ꯂꯩꯉꯥꯛꯀꯤ ꯁ꯭ꯀꯨꯜꯗ ꯃꯍꯩ ꯇꯝꯂꯤꯕ ꯃꯍꯩꯔꯣꯏꯁꯤꯡꯕꯨ ꯍꯟꯊꯅ ꯌꯦꯡꯕꯅꯤ꯫ ꯁ꯭ꯀꯨꯜ ꯑꯁꯤꯒꯤ ꯃꯍꯩꯔꯣꯏꯁꯤꯡꯅ ꯌꯥꯕ ꯉꯝꯂꯣꯏ꯫ ꯊꯧꯑꯣꯡ ꯑꯁꯤ ꯃꯅꯤꯄꯨꯔ ꯒꯚꯔꯟꯃꯦꯟꯠꯀꯤ ꯑꯦꯖꯨꯀꯦꯁꯟ ꯗꯤꯄꯥꯔꯠꯃꯦꯟꯠꯅ ꯃꯅꯤꯄꯨꯔ ꯒꯚꯔꯟꯃꯦꯟꯠ ꯁ꯭ꯀꯨꯜꯁꯤꯡꯕꯨ ꯃꯤꯔꯥꯏꯕꯅꯤ ꯍꯥꯏꯕꯗ ꯍꯥꯏꯃꯟꯕ ꯊꯣꯛꯂꯣꯏ꯫ ꯂꯥꯏꯔꯕ ꯏꯃꯨꯡꯗ ꯄꯣꯛꯄ, ꯂꯅꯥꯏ ꯁ꯭ꯀꯨꯜꯗ ꯃꯍꯩ ꯇꯝꯕ ꯉꯝꯖꯗꯕ, ꯂꯩꯉꯥꯛꯀꯤ ꯁ꯭ꯀꯨꯜꯗ ꯃꯍꯩ ꯇꯝꯖꯔꯤꯕ ꯃꯍꯩꯔꯣꯏꯁꯤꯡꯕꯨ ꯊꯧꯑꯣꯏꯗꯕꯅꯤ ꯍꯥꯏꯅꯁꯨ ꯂꯧꯏ꯫ ꯃꯔꯝ ꯑꯁꯤꯅ ꯃꯅꯤꯄꯨꯔ ꯂꯩꯉꯥꯛ ꯑꯁꯤꯕꯨ ꯂꯨꯆꯤꯡꯂꯤꯕ ꯆꯤꯐ ꯃꯤꯅꯤꯁꯇꯔ, ꯑꯦꯖꯨꯀꯦꯁꯟ ꯃꯤꯅꯤꯁꯇꯔ ꯑꯃꯗꯤ ꯑꯦꯖꯨꯀꯦꯁꯟ S ꯗꯤꯄꯥꯔꯠꯃꯦꯟꯠꯅ ꯃꯤꯠꯌꯦꯡ ꯆꯪꯕꯤꯌꯨ꯫ ꯃꯍꯩꯔꯣꯏꯁꯤꯡꯒꯤ ꯌꯦꯡꯕꯤꯔꯒ ꯇ꯭ꯔꯥꯟꯁꯐꯔ ꯑꯣꯔꯗꯔ ꯑꯗꯨ ꯀꯛꯄꯤꯌꯨ꯫ ꯑꯩꯈꯣꯏ ꯂꯥꯏꯔꯤꯛ ꯇꯝꯖꯒꯦ꯫ ꯀꯔꯤꯒꯨꯝꯕ ꯇ꯭ꯔꯥꯟꯁꯐꯔ ꯑꯣꯔꯗꯔ ꯑꯁꯤ ꯀꯛꯄꯤꯗꯕ ꯇꯥꯔꯕꯗꯤ ꯃꯈꯜ ꯃꯈꯥ ꯀꯌꯥꯒꯤ ꯈꯣꯡꯖꯪ ꯆꯪꯁꯤꯜꯂꯒꯅꯤ ꯍꯥꯏꯈꯤ꯫ ꯉꯁꯤꯒꯤ ꯈꯣꯡꯖꯪ ꯑꯗꯨꯗ ꯁꯥꯇ꯭ꯔꯁꯤꯡꯒꯤ ꯀꯔꯤꯌꯔ ꯃꯥꯡꯅꯕ ꯁꯤꯟꯕꯤꯒꯅꯨ, ꯑꯣꯖꯥ ꯇ꯭ꯔꯥꯟꯁꯐꯔ ꯇꯧꯕ ꯌꯥꯅꯤꯡꯗꯦ, ꯇ꯭ꯔꯥꯟꯁꯐꯔ ꯑꯣꯔꯗꯔ ꯈꯨꯗꯛꯇ ꯀꯛꯀꯗꯕꯅꯤ ꯍꯥꯏꯅ ꯊꯥꯕ ꯄ꯭ꯂꯦꯀꯥꯔꯗꯁꯤꯡ ꯁꯤꯖꯤꯟꯅꯈꯤꯕꯒ ꯂꯣꯏꯅꯅ ꯈꯣꯜꯂꯥꯎ ꯀꯌꯥꯁꯨ ꯂꯥꯎꯈꯤ꯫ ꯁꯥꯇ꯭ꯔꯒꯤ ꯑꯦꯀꯥꯗꯃꯤꯛ ꯀꯦꯔꯤꯌꯔ꯫ ꯃꯥꯒꯤ ꯚꯣꯏꯁ꯫ ꯑꯗꯨꯗꯤ ꯉꯥꯡꯒꯗꯕꯅꯤ ꯑꯗꯨ꯫ ꯅꯠꯇꯦ꯫ ꯑꯃ ꯂꯥꯎꯒꯗꯕꯗꯣ ꯂꯥꯎꯍꯟꯁꯦꯕ꯫ ꯃꯣꯏ ꯁꯤꯗꯒꯤ ꯁꯦꯀꯦꯟ ꯂꯥꯎꯒꯗꯕꯗꯣ ꯍꯥꯟꯅ ꯐꯖꯅ꯫ ꯀꯥ ꯍꯦꯟꯅ ꯑꯋꯥꯕ ꯇꯥꯔꯕ ꯏꯃꯨꯡ ꯀꯌꯥꯗ ꯂꯦꯞꯇꯅ ꯂꯥꯏꯛ ꯃꯥꯏꯟꯗꯦꯗ ꯒ꯭ꯔꯨꯞ, LMG ꯃꯅꯤꯄꯨꯔꯅ ꯃꯇꯦꯡ ꯄꯥꯡꯂꯛꯄꯒꯤ ꯁꯔꯨꯛ ꯑꯃ ꯑꯣꯏꯅ ꯔꯨꯞ ꯔꯥꯒꯒꯤ ꯀꯤꯕꯣꯔꯗ ꯑꯥꯔꯇꯤꯁ ꯇꯣꯝꯕ ꯊꯥꯡꯖꯝ, ꯂꯩꯐꯝ ꯀꯩꯁꯥꯝꯊꯣꯡ ꯇꯣꯞ ꯂꯩꯔꯛꯇ ꯂꯩꯕꯅ ꯍꯧꯖꯤꯛ ꯍꯧꯖꯤꯛ ꯔꯤꯝꯁꯇ ꯂꯥꯌꯦꯡꯗꯨꯅ ꯂꯩꯔꯤꯕ ꯑꯁꯤꯗ ꯂꯨꯄꯥ 10,000 ꯃꯇꯦꯡ ꯄꯥꯡꯈ꯭ꯔꯦ꯫ ꯇꯣꯝꯕ ꯊꯥꯡꯖꯝ ꯔꯤꯝꯁ ꯍꯣꯁꯄꯤꯇꯥꯜꯒꯤ ꯁꯔꯖꯤꯀꯦꯜ ꯋꯥꯔꯗꯀꯤ ꯕꯦꯗ ꯅꯝꯕꯔ 6ꯇ ꯂꯩꯗꯨꯅ ꯂꯥꯌꯦꯡꯂꯤ꯫ ꯃꯍꯥꯛꯀꯤ ꯏꯃꯨꯡ ꯑꯁꯤ ꯇꯣꯝꯕ ꯊꯥꯡꯖꯝꯅ ꯏꯁꯩ ꯆꯠꯆꯔꯒ ꯁꯨꯔ ꯄꯥꯟꯖꯔꯒ ꯌꯨꯝ ꯄꯨꯔꯝꯕꯅꯤ꯫ ꯑꯗꯨꯕꯨ ꯀꯥꯡꯂꯨꯞꯀꯤ ꯂꯥꯟ ꯑꯁꯤꯅ ꯀꯨꯝꯍꯩ ꯍꯔꯥꯎ ꯑꯃꯠꯇ ꯌꯥꯈꯤꯗꯕꯗꯒꯤ ꯈꯝ ꯊꯦꯡꯅ ꯋꯥꯅꯔꯤꯉꯩ ꯆꯔꯛ ꯑꯁꯤꯗ ꯑꯃꯨꯛꯀ ꯑꯅꯥꯕ ꯌꯥꯎꯔꯛꯄ ꯑꯁꯤꯅ ꯈꯝ ꯊꯦꯡꯅ ꯋꯥꯗꯨꯅ ꯍꯤꯗꯥꯛ ꯂꯩꯅꯕ ꯁꯦꯜ ꯐꯥꯎꯕ ꯂꯩꯇ꯭ꯔꯦ ꯍꯥꯏꯕ ꯄꯥꯎ ꯇꯥꯕꯗꯒꯤ ꯈꯨꯗꯛꯇ LMG ꯃꯅꯤꯄꯨꯔꯒꯤ ꯖꯦꯅꯔꯦꯜ ꯁꯦꯀ꯭ꯔꯦꯇꯔꯤ ꯖꯦꯅꯔꯦꯜ ꯐꯟꯗꯒꯤ ꯂꯨꯄꯥ 10,000 ꯃꯇꯦꯡ ꯄꯥꯡꯈꯤꯕꯅꯤ꯫ ꯂꯣꯏꯅꯅ ꯇꯣꯝꯕ ꯊꯥꯡꯖꯝꯅ ꯄꯨꯛꯅꯤꯡ ꯅꯨꯡꯁꯤꯅ ꯋꯥꯔꯕ ꯃꯇꯝ ꯑꯁꯤꯗ LMG ꯃꯅꯤꯄꯨꯔꯅ ꯃꯇꯦꯡ ꯄꯥꯡꯕꯤꯔꯛꯄ ꯄꯨꯟꯁꯤꯒꯤ ꯀꯥꯎꯖꯔꯣꯏ ꯍꯥꯏꯅ ꯈꯪꯍꯜꯂꯛꯂꯤ꯫ ꯊꯧꯕꯥꯜ ꯀꯣꯂꯦꯖ ꯊꯧꯕꯥꯜꯅ ꯁꯤꯟꯗꯨꯅ ꯅꯨꯃꯤꯠ 3ꯅꯤ ꯆꯠꯊꯒꯗꯕ ꯁ꯭ꯇꯨꯗꯦꯟꯠꯁ ꯏꯟꯗꯛꯁꯟꯒꯤ ꯊꯧꯔꯝ ꯉꯁꯤꯗꯒꯤ ꯀꯣꯂꯦꯖ ꯑꯁꯤꯒꯤ ꯃꯜꯇꯤꯄꯔꯄꯁ ꯍꯣꯜꯗ ꯍꯧꯗꯣꯛꯈ꯭ꯔꯦ꯫ ꯁ꯭ꯇꯨꯗꯦꯟꯠꯁ ꯏꯟꯗꯛꯁꯟ ꯄ꯭ꯔꯣꯒ꯭ꯔꯥꯝ ꯍꯧꯗꯣꯛꯄꯒꯤ ꯊꯧꯔꯝ ꯑꯗꯨꯗ ꯊꯧꯕꯥꯜ ꯀꯣꯂꯦꯖꯀꯤ ꯄ꯭ꯔꯤꯟꯁꯤꯄꯥꯜ ꯄ꯭ꯔꯣꯐꯦꯁꯔ ꯑꯦꯝ ꯕꯤꯅꯥ ꯗꯦꯕꯤꯅ ꯑꯊꯣꯏꯕ ꯃꯤꯊꯨꯡꯂꯦꯟ, ꯊꯧꯕꯥꯜ ꯀꯣꯂꯦꯖ ꯇꯤꯆꯔꯁ ꯑꯦꯁꯣꯁꯤꯌꯦꯁꯟ, TCTAꯒꯤ ꯄ꯭ꯔꯁꯤꯗꯦꯟꯠ ꯑꯦꯁ ꯏꯕꯣꯌꯥꯏꯃ ꯁꯤꯡꯅ ꯊꯧꯔꯝ ꯃꯄꯨ ꯑꯃꯗꯤ ꯖꯤꯑꯣꯒ꯭ꯔꯥꯐꯤ ꯗꯤꯄꯥꯔꯠꯃꯦꯟꯠꯀꯤ ꯍꯦꯗ ꯑꯣꯐ ꯗꯤꯄꯥꯔꯠꯃꯦꯟꯠ ꯄ꯭ꯔꯣꯐꯦꯁꯔ ꯀꯦ ꯑꯦꯁ ꯖꯨꯒꯤꯟꯗ꯭ꯔꯣ ꯁꯤꯡꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯑꯊꯣꯏꯕ ꯃꯤꯊꯨꯡꯂꯦꯟꯒꯤ ꯋꯥꯔꯣꯜ ꯄꯤꯔꯗꯨꯅ ꯄ꯭ꯔꯣꯐꯦꯁꯔ ꯑꯦꯝ ꯕꯤꯅꯥ ꯗꯦꯕꯤꯅ ꯍꯥꯏꯈꯤꯕꯗ, ꯃꯍꯩ ꯇꯝꯕ ꯍꯥꯏꯕꯁꯤ ꯅꯣꯂꯦꯖ ꯑꯃꯗꯤ ꯁ꯭ꯀꯤꯜ ꯇꯥꯟꯁꯤꯟꯕ ꯑꯗꯨ ꯈꯛꯇ ꯅꯠꯇꯦ, ꯑꯐꯕ ꯄꯨꯟꯁꯤ ꯃꯍꯤꯡ ꯑꯃ ꯁꯦꯝꯕꯗꯁꯨ ꯃꯊꯧ ꯇꯥꯏ꯫ ꯃꯈꯥ ꯇꯥꯅ ꯑꯋꯥꯡꯕ ꯊꯥꯛꯀꯤ ꯃꯍꯩ ꯇꯝꯒꯗ꯭ꯔꯥ ꯅꯠꯇ꯭ꯔꯒ ꯀꯔꯤ ꯊꯕꯛ ꯇꯧꯒꯗꯒꯦ ꯍꯥꯏꯕꯗꯨ ꯃꯍꯩꯔꯣꯏꯁꯤꯡꯒꯤ ꯇꯧꯕ ꯉꯝꯕ ꯑꯗꯨꯅ ꯇꯥꯛꯀꯗꯕꯅꯤ꯫ ꯀꯣꯂꯦꯖ ꯑꯁꯤꯒꯤ ꯂꯩꯖꯔꯤꯕ fitness centre, yoga centre, basketball court, swimming poolꯁꯤꯡ ꯑꯁꯤꯁꯨ ꯃꯍꯩꯔꯣꯏꯁꯤꯡꯒꯤ ꯑꯦꯛꯇꯤꯚꯤꯇꯤꯁꯁꯤꯡꯗ ꯁꯣꯏꯗꯅ ꯀꯥꯟꯅꯕ ꯄꯤꯕ ꯉꯝꯒꯅꯤ ꯊꯥꯖꯩ ꯍꯥꯏꯈꯤ꯫ ꯉꯁꯤꯒꯤ ꯊꯧꯔꯝ ꯂꯣꯏꯁꯤꯜꯂꯛꯄꯗ ꯀꯣꯂꯦꯖ ꯑꯁꯤꯒꯤ ꯐꯤꯠꯅꯦꯁ ꯁꯦꯟꯇꯔ, ꯁ꯭ꯋꯤꯃꯤꯡ ꯄꯨꯜ, ꯂꯥꯏꯕ꯭ꯔꯦꯔꯤꯅꯆꯤꯡꯕꯁꯤꯡ ꯆꯠꯇꯨꯅ ꯃꯍꯩꯔꯣꯏꯁꯤꯡꯗ ꯃꯁꯛ ꯇꯥꯛꯈꯤ꯫ ꯊꯧꯔꯝ ꯑꯁꯤꯒꯤ ꯁꯔꯨꯛ ꯑꯃ ꯑꯣꯏꯅ ꯅꯁꯥ ꯃꯨꯛꯇ ꯚꯥꯔꯠ ꯀꯦꯝꯄꯦꯟꯒ ꯃꯔꯤ ꯂꯩꯅꯅ ꯃꯌꯥꯏ ꯀꯥꯕ ꯆꯤꯟꯖꯥꯛꯇꯒꯤ ꯂꯥꯞꯅ ꯂꯩꯒꯅꯤ ꯍꯥꯏꯅ ꯋꯥꯁꯛ ꯂꯧꯃꯤꯟꯅꯈꯤꯕꯒ ꯂꯣꯏꯅꯅ ꯔꯦꯂꯤ ꯑꯃꯁꯨ ꯆꯠꯈꯤ꯫ ꯄ꯭ꯔꯣꯒ꯭ꯔꯥꯝ ꯑꯁꯤꯒꯤ ꯍꯌꯦꯡꯒꯤ ꯊꯧꯔꯝꯗ ꯗ꯭ꯔꯒ ꯑꯦꯋꯥꯔꯅꯦꯁ, ꯀꯦꯔꯤꯌꯔ ꯀꯥꯎꯟꯁꯦꯂꯤꯡ ꯑꯃꯗꯤ ꯁ꯭ꯇꯨꯗꯦꯟꯠꯁ ꯑꯦꯛꯇꯤꯚꯤꯇꯤꯁ, ꯇꯦꯂꯦꯟꯠ ꯁꯣꯁꯤꯡ ꯇꯧꯒꯅꯤ, ꯂꯣꯏꯅꯅ ꯂꯣꯏꯁꯤꯟꯕꯒꯤ ꯅꯨꯃꯤꯠꯇ ꯗꯤꯄꯥꯔꯠꯃꯦꯟꯠ ꯏꯟꯗꯛꯁꯟ ꯄ꯭ꯔꯣꯒ꯭ꯔꯥꯝ ꯄꯥꯡꯊꯣꯛꯀꯅꯤ ꯍꯥꯏꯈꯤ꯫ Education is not only about acquiring knowledge and skills, but it also prepares us for life. The lessons you learn in the classroom will serve you well in the future, whether you go on to higher education or you go on to enter workplace. As you begin this new academic session, I encourage you to approach your studies with a growth mindset. This means that you believe that your abilities can be developed through hard work and perseverance. To support your academic success, we have an outstanding faculty here at Thoubal College and staff who are dedicated to providing you with the best education possible. 75ꯁꯨꯕ ꯕꯟ ꯃꯍꯣꯠꯁꯕ ꯑꯃꯁꯨꯡ ꯃꯅꯤꯄꯨꯔ ꯂꯩꯉꯥꯛꯀꯤ ꯃꯥꯁ ꯇ꯭ꯔꯤ ꯄ꯭ꯂꯥꯟꯇꯦꯁꯟ ꯀꯦꯝꯄꯦꯟꯒꯤ ꯁꯔꯨꯛ ꯑꯃ ꯑꯣꯏꯅ ꯊꯧꯕꯥꯜ ꯐꯣꯔꯦꯁ ꯗꯤꯕꯤꯖꯟꯒꯤ DFO doctor L ꯖꯦꯁꯤꯂꯤꯒꯤ ꯃꯤꯠꯌꯦꯡ ꯃꯈꯥꯗ ꯊꯧꯕꯥꯜ ꯗꯤꯁꯇ꯭ꯔꯤꯛꯀꯤ ꯌꯥꯏꯔꯤꯄꯣꯛ ꯒ꯭ꯋꯥꯔꯣꯛ ꯐꯣꯔꯦꯁ ꯔꯦꯟꯖꯀꯤ ꯃꯅꯨꯡ ꯆꯟꯕ ꯒ꯭ꯋꯥꯔꯣꯛ ꯆꯤꯡꯗ ꯉꯁꯤ ꯎꯍꯩ ꯄꯥꯟꯕ ꯌꯥꯎꯅ ꯎ ꯆꯥꯔꯥ ꯀꯌꯥꯃꯔꯨꯝ ꯊꯥꯖꯤꯟꯈ꯭ꯔꯦ꯫ ꯊꯧꯕꯥꯜ ꯐꯣꯔꯦꯁ ꯗꯤꯕꯤꯖꯟꯅ ꯀꯦꯀ꯭ꯔꯨ ꯑꯥꯏꯗꯤꯌꯦꯜ ꯄ꯭ꯔꯣꯒ꯭ꯔꯦꯁꯤꯚ ꯀꯃꯤꯇꯤ ꯑꯃꯁꯨꯡ ꯀꯦꯀ꯭ꯔꯨ ꯌꯥꯏꯔꯤꯛ ꯀ꯭ꯂꯕ ꯌꯥꯏꯔꯤꯄꯣꯛ ꯑꯅꯤꯒ ꯈꯨꯠꯁꯝꯅꯔꯒ ꯁꯤꯟꯗꯨꯅ ꯄꯥꯡꯊꯣꯛꯈꯤꯕ ꯎ ꯆꯥꯔꯥꯁꯤꯡ ꯊꯥꯕ ꯑꯗꯨꯗ ꯐꯣꯔꯦꯁ ꯂꯣꯏꯁꯪꯒꯤ ꯑꯣꯐꯤꯁꯥꯔꯁꯤꯡ, ꯑꯇꯩ ꯁ꯭ꯇꯥꯐꯁꯤꯡꯁꯨ ꯁꯔꯨꯛ ꯌꯥꯈꯤ꯫ DFO Thoubal doctor L ꯖꯦꯁꯤꯂꯤꯅ ꯊꯧꯔꯝ ꯑꯗꯨꯒ ꯃꯔꯤ ꯂꯩꯅꯅ ꯍꯥꯏꯈꯤꯕꯗ, ꯉꯁꯤ ꯊꯥꯔꯤꯕ ꯎ ꯆꯥꯔꯥꯁꯤꯡ ꯑꯁꯤ ꯂꯩꯀꯥꯏ ꯑꯁꯤꯒꯤ ꯃꯤꯌꯥꯝꯅ ꯃꯄꯨꯡ ꯐꯥꯅ ꯁꯦꯟꯅꯕꯤꯗꯨꯅ ꯎꯁꯤꯡ ꯑꯁꯤꯕꯨ ꯃꯄꯨꯡ ꯃꯔꯩ ꯐꯥꯅꯕ ꯍꯣꯠꯅꯕꯗ ꯃꯇꯦꯡ ꯄꯥꯡꯕꯤꯌꯨ꯫ ꯉꯁꯤꯗꯤ ꯃꯐꯝ ꯑꯌꯥꯝꯕꯗ ꯎ ꯋꯥꯁꯤꯡ ꯀꯣꯛꯁꯤꯜꯂꯛꯄ ꯃꯔꯝꯅ ꯑꯏꯪ ꯑꯁꯥ, ꯅꯣꯡꯖꯨ ꯅꯨꯡꯁꯥꯒꯤ ꯆꯥꯡ ꯃꯥꯟꯅꯔꯛꯇ꯭ꯔꯦ꯫ ꯃꯍꯧꯁꯥꯒꯤ ꯈꯜ ꯀꯥꯏꯊꯔꯛꯂꯤꯕꯁꯤꯡ ꯑꯁꯤꯗꯒꯤ ꯉꯥꯛꯊꯣꯛꯅꯕ ꯄꯥꯟꯗꯝꯗ ꯇꯣꯉꯥꯟ ꯇꯣꯉꯥꯟꯕ ꯈꯨꯜꯁꯤꯡꯗ ꯃꯤꯌꯥꯝꯒ ꯂꯣꯏꯅꯅ ꯎ ꯆꯥꯔꯥꯁꯤꯡ ꯊꯥꯖꯤꯟꯕꯒꯤ ꯀꯦꯝꯄꯦꯟꯁꯤꯡ ꯆꯠꯊꯗꯨꯅ ꯂꯥꯛꯂꯦ ꯍꯥꯏꯈꯤ꯫ ꯂꯥꯏꯁꯣꯝ ꯒꯨꯂꯥꯞꯅ ꯏꯕ, ꯃꯩꯁꯅꯥꯝ ꯔꯘꯨꯃꯅꯤꯅ ꯁꯨꯔ ꯄꯥꯟꯕ, ꯕ꯭ꯔꯖꯔꯥꯅꯤ, ꯍꯦꯃꯥꯔꯥꯅꯤ, ꯁꯔꯃꯤꯂꯥ, ꯏꯟꯗꯨꯔꯦꯈꯥ ꯑꯃꯗꯤ ꯔꯘꯨꯃꯅꯤꯅ ꯁꯩꯁꯛꯄ ꯒꯨꯂꯥꯞ ꯁꯨꯔ ꯇꯔꯪꯒ ꯍꯥꯏꯅ ꯂꯩꯕꯥꯛ ꯅꯤꯡꯕ ꯏꯁꯩ ꯉꯁꯤ ꯃꯅꯤꯄꯨꯔ ꯄ꯭ꯔꯦꯁ ꯀ꯭ꯂꯕꯀꯤ ꯊꯥꯡꯖꯤꯡ ꯍꯣꯜꯗ ꯍꯧꯅꯕꯒꯤ ꯃꯇꯨꯡ ꯏꯟꯅ ꯐꯣꯡꯈ꯭ꯔꯦ꯫ ꯏꯁꯩ ꯐꯣꯡꯕꯒꯤ ꯊꯧꯔꯝ ꯑꯗꯨꯗ SNA ꯒꯨꯋꯥꯍꯥꯇꯤꯒꯤ ꯑꯦꯗꯚꯥꯏꯖꯔꯤ ꯕꯣꯔꯗ ꯃꯦꯝꯕꯔ ꯁꯃꯨꯔꯥꯏꯂꯥꯛꯄꯝ ꯅꯕꯆꯟꯗ꯭ꯔ ꯁꯔꯃ, ꯂꯩꯀꯣꯟꯒꯤ ꯄ꯭ꯔꯁꯤꯗꯦꯟꯠ ꯈꯦꯇ꯭ꯔꯤꯃꯌꯨꯝ ꯁꯨꯕꯙꯅꯤ ꯑꯃꯗꯤ ꯑꯣꯜ ꯏꯟꯗꯤꯌꯥ ꯔꯦꯗꯤꯑꯣ ꯏꯝꯐꯥꯜꯒꯤ ꯑꯦꯅꯥꯎꯟꯁꯔ ꯗꯣꯛꯇꯔ ꯄꯨꯈ꯭ꯔꯝꯕꯝ ꯇꯦꯖꯄꯇꯤꯅ ꯃꯊꯪꯁꯤꯠꯅ ꯑꯊꯣꯏꯕ ꯂꯦꯡꯕꯤꯔꯛꯄ, ꯊꯧꯔꯝ ꯃꯄꯨ ꯑꯃꯗꯤ ꯑꯈꯟꯅꯕ ꯂꯦꯡꯕꯤꯔꯛꯄ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯑꯏꯕ ꯂꯥꯏꯁꯣꯝ ꯒꯨꯂꯥꯞꯅ ꯐꯣꯡꯗꯣꯔꯛꯄꯗ, ꯃꯃꯥꯡꯒꯤ ꯃꯦ 6ꯇ ꯂꯩꯕꯥꯛ ꯅꯤꯡꯕ ꯏꯁꯩ ꯈꯔ ꯐꯣꯡꯈ꯭ꯔꯕ ꯃꯇꯨꯡꯗ ꯉꯁꯤ ꯐꯣꯡꯂꯤꯕ ꯑꯁꯤꯅ ꯑꯅꯤꯔꯛꯁꯨꯕ ꯑꯣꯏꯅ ꯐꯣꯡꯕꯅꯤ꯫ ꯏꯁꯩꯁꯤꯡ ꯑꯁꯤ ꯃꯔꯨꯑꯣꯏꯅ ꯂꯝꯗꯝ ꯑꯁꯤꯗ ꯂꯩꯔꯤꯕ ꯃꯤꯑꯣꯏꯁꯤꯡꯒꯤ ꯃꯔꯛꯇ ꯑꯃꯒ ꯑꯃꯒꯒꯤ ꯃꯔꯛꯇ ꯅꯨꯡꯁꯤꯅꯗ꯭ꯔꯤꯕ ꯑꯃꯗꯤ ꯍꯧꯖꯤꯛ ꯑꯣꯏꯔꯛꯂꯤꯕ ꯇꯪꯗꯨ ꯂꯩꯇꯥꯗꯕ ꯑꯁꯤꯅ ꯌꯨꯝꯐꯝ ꯑꯣꯏꯗꯨꯅ ꯁꯩꯊꯥꯕ ꯏꯁꯩꯁꯤꯡ ꯌꯥꯎꯔꯤ ꯍꯥꯏꯅꯁꯨ ꯐꯣꯡꯗꯣꯛꯈꯤ꯫ ꯃꯔꯛ ꯑꯁꯤꯗ ꯑꯇꯦꯟꯕ ꯕ꯭ꯔꯦꯛ ꯑꯃꯇ ꯂꯧꯃꯤꯟꯅꯁꯤ꯫ ꯑꯥꯏ.ꯑꯦꯁ.ꯀꯣꯝ ꯃꯤꯗꯤꯌꯥ ꯄ꯭ꯔꯥꯏꯚꯦꯠ ꯂꯤꯃꯤꯇꯦꯗꯀꯤ ꯌꯨꯇ꯭ꯌꯨꯕ ꯑꯦꯀꯥꯎꯟꯠ ꯑꯥꯏ.ꯑꯦꯁ.ꯀꯣꯝ ꯄ꯭ꯔꯣꯒ꯭ꯔꯥꯝ ꯍꯥꯏꯅ ꯍꯥꯡꯖꯕ ꯆꯦꯅꯦꯜ ꯑꯁꯤ ꯍꯧꯈꯤꯕ ꯖꯨꯂꯥꯏ 14ꯒꯤ ꯑꯌꯨꯛ ꯄꯨꯡ 5 ꯇꯥꯕ ꯃꯇꯝꯗ ꯁꯛꯈꯪꯗꯕꯁꯤꯡꯅ ꯍꯦꯛ ꯇꯧꯈ꯭ꯔꯦ꯫ ꯃꯁꯤꯅ ꯃꯔꯝ ꯑꯣꯏꯔꯒ ꯌꯨꯇ꯭ꯌꯨꯕ ꯆꯦꯅꯦꯜ ꯑꯁꯤ ꯑꯣꯄꯔꯦꯠ ꯇꯧꯕ ꯌꯥꯈꯤꯗ꯭ꯔꯦ꯫ ꯑꯥꯏ.ꯑꯦꯁ.ꯀꯣꯝ ꯃꯤꯗꯤꯌꯥ ꯄ꯭ꯔꯥꯏꯚꯦꯠ ꯂꯤꯃꯤꯇꯦꯗꯀꯤ ꯑꯣꯐꯤꯁꯤꯌꯦꯜ ꯌꯨꯇ꯭ꯌꯨꯕ ꯆꯦꯅꯦꯜ ꯑꯁꯤ ꯑꯥꯏ.ꯑꯦꯁ.ꯀꯣꯝ ꯅ꯭ꯌꯨꯁ ꯍꯥꯏꯅ ꯍꯥꯡꯖꯔꯦ꯫ ꯃꯁꯤ ꯅꯠꯇꯕ ꯑꯇꯣꯞꯄ ꯆꯦꯅꯦꯜ ꯑꯃꯠꯇ ꯂꯩꯖꯗꯦ꯫ ꯑꯥꯏ.ꯑꯦꯁ.ꯀꯣꯝ ꯃꯤꯗꯤꯌꯥꯕꯨ ꯅꯨꯡꯁꯤꯕꯤꯔꯤꯕ ꯃꯤꯌꯥꯝꯅ ꯑꯥꯏ.ꯑꯦꯁ.ꯀꯣꯝ ꯅ꯭ꯌꯨꯁ ꯍꯥꯏꯗꯨꯅ ꯍꯥꯡꯖꯔꯤꯕ ꯌꯨꯇ꯭ꯌꯨꯕ ꯆꯦꯅꯦꯜ ꯑꯁꯤꯕꯨ ꯂꯥꯏꯛ, ꯁꯦꯌꯔ ꯑꯃꯗꯤ ꯁꯕꯁꯀ꯭ꯔꯥꯏꯕ ꯇꯧꯕꯤꯌꯨ꯫ ꯈꯨꯗꯣꯡꯆꯥꯗꯕ ꯑꯁꯤꯒꯤꯗꯃꯛꯇ ꯑꯥꯏ.ꯑꯦꯁ.ꯀꯣꯝ ꯃꯤꯗꯤꯌꯥ ꯄ꯭ꯔꯥꯏꯚꯦꯠ ꯂꯤꯃꯤꯇꯦꯗꯄꯨ ꯉꯥꯛꯄꯤꯅꯕ ꯅꯣꯜꯂꯨꯛꯅ ꯄꯥꯎꯖꯦꯟꯖꯔꯤ꯫ ꯏ-ꯄꯥꯎꯒ ꯃꯔꯤ ꯂꯩꯅꯕ ꯍꯤꯔꯝꯁꯤꯡꯒꯤꯗꯃꯛꯇ ꯑꯩꯈꯣꯏꯒꯤ ꯐꯣꯟ ꯅꯝꯕꯔ 9362003795ꯇ ꯄꯥꯎ ꯐꯥꯎꯕꯤꯔꯛꯄ ꯌꯥꯒꯅꯤ꯫ ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯍꯧꯖꯤꯛ ꯃꯈꯥ ꯇꯥꯔꯛꯄ ꯄꯥꯎꯁꯤꯡ ꯃꯌꯥꯝꯗ ꯄꯤꯖꯔꯤ꯫ ꯑꯁꯥꯝꯗ ꯑꯣꯏꯔꯛꯈꯤꯕ ꯏꯁꯤꯡ ꯏꯆꯥꯎꯒꯤ ꯐꯤꯕꯝ ꯇꯞꯅ ꯇꯞꯅ ꯍꯟꯊꯔꯛꯈꯤꯕꯒ ꯂꯣꯏꯅꯅ ꯏꯆꯥꯎ ꯑꯁꯤꯅ ꯁꯣꯛꯍꯜꯂꯝꯕ ꯃꯤꯒꯤ ꯃꯁꯤꯡꯁꯨ 95,000ꯗ ꯍꯟꯊꯔꯛꯈ꯭ꯔꯦ꯫ Assam State Disaster Management Authority, ASDMAꯅ ꯉꯔꯥꯡ ꯊꯣꯛꯄ ꯕꯨꯂꯦꯇꯤꯟ ꯑꯃꯒꯤ ꯃꯇꯨꯡ ꯏꯟꯅ, ꯑꯁꯥꯝꯒꯤ ꯗꯤꯁꯇ꯭ꯔꯤꯛ 11ꯗ ꯂꯩꯕ ꯈꯨꯡꯒꯪ 245 ꯑꯃꯗꯤ ꯔꯦꯚꯤꯅ꯭ꯌꯨ ꯁꯔꯀꯜ 21ꯗ ꯂꯩꯕ ꯑꯄꯨꯟꯕ ꯃꯤꯒꯤ ꯃꯁꯤꯡ 95,554 ꯍꯧꯖꯤꯛ ꯍꯧꯖꯤꯛꯁꯨ ꯏꯁꯤꯡ ꯏꯆꯥꯎꯒꯤ ꯑꯋꯥꯕ ꯃꯥꯌꯣꯛꯅꯔꯤ꯫ ꯏꯆꯥꯎꯅ ꯁꯣꯛꯍꯜꯂꯕ ꯗꯤꯁꯇ꯭ꯔꯤꯛꯁꯤꯡ ꯑꯗꯨꯗꯤ ꯃꯣꯔꯤꯒꯥꯎꯟ, ꯀꯥꯝꯔꯨꯞ, ꯙꯦꯃꯥꯖꯤ, ꯀꯥꯝꯔꯨꯞ ꯃꯦꯇ꯭ꯔꯣꯄꯣꯂꯤꯇꯥꯟ, ꯗꯤꯕ꯭ꯔꯨꯒꯔ, ꯗꯤꯕꯥꯁꯥꯒꯔ, ꯅꯥꯒꯥꯎꯟ, ꯒꯣꯂꯥꯘꯥꯠ, ꯒꯣꯜꯄꯥꯔꯥ, ꯖꯣꯔꯍꯥꯠ ꯑꯃꯗꯤ ꯀꯁꯥꯔꯅꯤ꯫ ꯗꯤꯁꯇ꯭ꯔꯤꯛꯁꯤꯡ ꯑꯁꯤꯒꯤ ꯃꯅꯨꯡꯗ ꯈ꯭ꯋꯥꯏꯗꯒꯤ ꯃꯁꯤꯡ ꯌꯥꯝꯅ ꯁꯣꯛꯍꯟꯕ ꯗꯤꯁꯇ꯭ꯔꯤꯛ ꯍꯥꯏꯔꯒꯗꯤ ꯅꯥꯒꯥꯎꯟ ꯗꯤꯁꯇ꯭ꯔꯤꯛꯅ ꯑꯣꯏꯔꯤ꯫ ꯗꯤꯁꯇ꯭ꯔꯤꯛ ꯑꯁꯤꯗ ꯂꯩꯕ ꯃꯤꯑꯣꯏ 70,280 ꯏꯆꯥꯎ ꯑꯁꯤꯅ ꯁꯣꯛꯍꯜꯂꯤ꯫ ꯏꯆꯥꯎ ꯑꯁꯤꯅ ꯃꯍꯩ ꯃꯔꯣꯡ ꯊꯥꯐꯝ ꯍꯦꯛꯇꯔ 6,477 ꯏꯁꯤꯡ ꯃꯅꯨꯡꯗ ꯂꯩꯔꯤ ꯑꯃꯗꯤ ꯁꯥ ꯁꯟ 13,000 ꯍꯦꯟꯕꯗꯁꯨ ꯑꯋꯥꯕ ꯅꯪꯍꯜꯂꯤ꯫ ꯍꯧꯖꯤꯛ ꯍꯧꯖꯤꯛ ꯔꯤꯂꯤꯐ ꯀꯦꯝꯞ 35ꯗ ꯃꯤꯑꯣꯏ 6,311 ꯆꯦꯡꯖꯐꯝ ꯂꯧꯗꯨꯅ ꯂꯩꯔꯤ꯫ ꯒꯧꯍꯥꯇꯤ ꯍꯥꯏ ꯀꯣꯔꯠꯅ ꯉꯁꯤ ꯍꯥꯟꯅꯒꯤ APSCꯒꯤ ꯆꯦꯌꯔꯃꯦꯟ ꯔꯥꯀꯦꯁ ꯄꯣꯜ ꯑꯃꯗꯤ ꯑꯣꯐꯤꯁꯔ 32ꯕꯨ APSCꯒꯤ ꯃꯈꯥꯗ ꯂꯧꯕ Agriculture Development Officer, ADO recruitment ꯁ꯭ꯀꯥꯝꯒ ꯃꯔꯤ ꯂꯩꯅꯅ ꯃꯔꯥꯜ ꯂꯩꯔꯦ ꯍꯥꯏꯅ ꯂꯥꯎꯊꯣꯛꯈ꯭ꯔꯦ꯫ ꯍꯥꯏꯔꯤꯕ ꯁ꯭ꯀꯥꯝ ꯑꯁꯤ ꯀꯨꯝꯖꯥ 2013ꯗ ꯊꯣꯛꯈꯤꯕ ꯑꯦꯗꯚꯔꯇꯥꯏꯖꯃꯦꯟꯠꯀꯤ ꯃꯈꯥꯗ ꯂꯧꯈꯤꯕ ꯊꯕꯛꯇ ꯁꯦꯟꯖꯥ ꯊꯨꯝꯖꯥ ꯇꯧꯏ ꯍꯥꯏꯕꯒꯤ ꯃꯔꯥꯜꯗ ꯐꯣꯔꯃꯔ APSCꯒꯤ ꯆꯤꯌꯔꯃꯦꯟ ꯔꯥꯀꯦꯁ ꯄꯣꯜ ꯑꯃꯗꯤ ꯑꯇꯣꯞꯄ ꯑꯣꯐꯤꯁꯥꯔ 32ꯕꯨ ꯃꯔꯥꯜꯒꯤ ꯃꯇꯨꯡ ꯏꯟꯅ ꯐꯥꯒꯠꯈ꯭ꯔꯦ꯫ ꯃꯇꯤꯛ ꯆꯥꯗꯕ ꯀꯦꯟꯗꯤꯗꯦꯠꯁꯤꯡꯅ ꯑꯣꯐꯤꯁꯤꯌꯦꯜꯁꯤꯡꯗ ꯁꯦꯜ ꯄꯤꯗꯨꯅ ꯊꯕꯛ ꯍꯥꯞꯄꯤ ꯍꯥꯏꯕꯒꯤ ꯁ꯭ꯀꯥꯝ ꯑꯁꯤꯗ ꯃꯔꯨꯑꯣꯏꯅ ꯆꯦꯟꯅꯕ ꯃꯤꯑꯣꯏꯁꯤꯡ ꯄꯣꯜꯅ ꯑꯣꯏꯔꯤ꯫ ꯀꯨꯝꯖꯥ 2015-16ꯇ ꯃꯤꯌꯥꯝ ꯃꯥꯡꯗ ꯊꯣꯛꯂꯛꯈꯤꯕ ꯁ꯭ꯀꯥꯝ ꯑꯁꯤꯅ ꯀꯦꯟꯗꯤꯗꯦꯠꯁꯤꯡꯅ ꯑꯣꯐꯤꯁꯤꯌꯦꯜꯁꯤꯡꯗ ꯁꯦꯜ ꯄꯤꯔꯒ ꯑꯦꯛꯖꯥꯃꯤꯅꯦꯁꯟꯗ ꯅꯠꯇꯕ ꯄꯥꯝꯕꯩ ꯁꯤꯖꯤꯟꯅꯗꯨꯅ ꯒꯚꯔꯟꯃꯦꯟꯠꯀꯤ ꯊꯕꯛ ꯐꯪꯂꯤ ꯍꯥꯏꯅ ꯃꯔꯥꯜ ꯁꯤꯔꯤ꯫ ꯆꯍꯤ ꯑꯃ ꯊꯤꯖꯤꯟ ꯍꯨꯝꯖꯤꯜꯂꯕ ꯃꯇꯨꯡꯗ ꯃꯔꯥꯜ ꯂꯩꯕꯒꯤ ꯋꯥꯌꯦꯜ ꯑꯁꯤ ꯒꯧꯍꯥꯇꯤ ꯍꯥꯏ ꯀꯣꯔꯠꯅ ꯉꯁꯤ ꯄꯤꯈꯤꯕꯅꯤ꯫ ꯆꯠꯈꯤꯕ ꯆꯍꯤꯗ ꯏꯁꯤꯡ ꯏꯆꯥꯎꯒꯤ ꯑꯋꯥꯕ ꯃꯥꯌꯣꯛꯅꯗꯨꯅ ꯂꯝꯕꯤ ꯆꯠꯊꯣꯛ ꯆꯠꯁꯤꯟ ꯌꯥꯗꯅ ꯂꯩꯔꯤꯕ ꯁꯤꯛꯀꯤꯝꯗ ꯉꯔꯥꯡ ꯂꯩꯕꯥꯛ ꯅꯤꯡꯈꯥꯏꯕꯒꯤ ꯊꯧꯗꯣꯛ ꯊꯣꯛꯇꯨꯅ ꯑꯋꯥꯕꯒꯤ ꯃꯊꯛꯇ ꯑꯋꯥꯕ ꯑꯃꯃꯨꯛ ꯑꯣꯏꯈ꯭ꯔꯦ꯫ ꯁꯤꯛꯀꯤꯝꯒꯤ ꯑꯋꯥꯡ ꯊꯪꯕꯗ ꯂꯩꯕ ꯂꯥꯆꯦꯟ ꯆꯠꯄꯒꯤ ꯂꯝꯕꯤꯗ ꯂꯩꯕ ꯃꯨꯟꯁꯤꯊꯥꯡꯗ ꯉꯔꯥꯡ ꯂꯩꯕꯥꯛ ꯅꯤꯡꯈꯥꯏꯔꯛꯈ꯭ꯔꯦ꯫ ꯂꯩꯕꯥꯛ ꯅꯤꯡꯈꯥꯏꯕꯒꯤ ꯊꯧꯗꯣꯛ ꯑꯗꯨꯗ ꯑꯁꯣꯛ ꯑꯄꯟ ꯑꯃꯗꯤ ꯃꯤꯁꯤ ꯃꯤꯅꯥꯗꯤ ꯌꯥꯎꯈꯤꯗ꯭ꯔꯦ꯫ ꯄꯟꯕ ꯌꯥꯕꯗꯤ ꯍꯧꯈꯤꯕ ꯆꯍꯤꯗ ꯂꯦꯞꯄ ꯂꯩꯇꯅ ꯅꯣꯡ ꯆꯨꯕꯅ ꯃꯔꯝ ꯑꯣꯏꯔꯒ ꯂꯝꯕꯤ ꯊꯣꯡ ꯍꯧꯖꯤꯛ ꯐꯥꯎꯕ ꯁꯦꯝꯖꯤꯟꯕꯒꯤ ꯊꯕꯛ ꯆꯠꯊꯔꯤꯕꯅꯤ꯫ ꯀꯥꯂꯤꯝꯄꯣꯡꯒꯤ ꯗꯤꯁꯇ꯭ꯔꯤꯛ ꯃꯦꯖꯤꯁꯇ꯭ꯔꯦꯠꯅ ꯅꯦꯁꯅꯦꯜ ꯍꯥꯏꯋꯦ 10 ꯌꯥꯎꯅ ꯂꯝꯕꯤ ꯁꯦꯝꯕꯒꯤ ꯊꯕꯛꯀꯤ ꯃꯇꯥꯡꯗ ꯃꯤꯌꯥꯝꯗ ꯑꯞꯗꯦꯠ ꯄꯤꯈꯤꯕ ꯂꯩꯈ꯭ꯔꯦ꯫ ꯄꯕ꯭ꯂꯤꯛ ꯋꯥꯔꯛꯁ ꯗꯤꯄꯥꯔꯠꯃꯦꯟꯠ, PWDꯅ ꯆꯌꯣꯜ ꯑꯃꯒꯤ ꯃꯅꯨꯡꯗ ꯂꯝꯕꯤ ꯆꯠꯊꯣꯛ ꯆꯠꯁꯤꯟ ꯌꯥꯔꯒꯅꯤ ꯍꯥꯏꯅꯁꯨ ꯐꯣꯡꯗꯣꯛꯈꯤꯕꯁꯨ ꯂꯩꯈ꯭ꯔꯦ꯫ ꯆꯌꯦꯠꯅꯗꯨꯅ ꯂꯩꯕ ꯃꯐꯝꯗ ꯂꯝꯕꯤ ꯁꯦꯝꯅꯕ ꯍꯣꯠꯅꯕꯗ ꯌꯩꯈꯥꯏ ꯊꯤꯡꯒꯥꯏꯕ ꯄꯤ ꯍꯥꯏꯕꯒꯤ ꯋꯥꯍꯧꯗ ꯃꯙ꯭ꯌ ꯄ꯭ꯔꯗꯦꯁꯀꯤ ꯔꯦꯋꯥ ꯗꯤꯁꯇ꯭ꯔꯤꯛꯇ ꯂꯝꯕꯤ ꯊꯣꯟꯅꯕ ꯄꯨꯔꯛꯄ ꯂꯩꯉꯣꯏ ꯑꯉꯥꯡꯕ ꯑꯗꯨꯅ ꯂꯝꯕꯤ ꯊꯤꯡꯂꯤꯕ ꯅꯨꯄꯤ ꯑꯃꯒꯤ ꯃꯊꯛꯇ ꯍꯩꯖꯤꯟꯗꯨꯅ ꯐꯨꯝꯖꯤꯟꯅꯕ ꯍꯣꯠꯅꯈ꯭ꯔꯦ꯫ ꯍꯥꯏꯔꯤꯕ ꯊꯧꯗꯣꯛ ꯑꯁꯤ ꯊꯥꯡꯖ ꯅꯨꯃꯤꯠꯇ ꯔꯦꯋꯥ ꯗꯤꯁꯇ꯭ꯔꯤꯛꯀꯤ ꯃꯅꯨꯡ ꯆꯟꯅ ꯂꯩꯕ ꯍꯤꯅꯣꯇꯥ ꯀ꯭ꯋꯥꯊꯥꯔ ꯈꯨꯡꯒꯪ ꯑꯃꯗ ꯊꯣꯛꯈꯤꯕꯅꯤ꯫ ꯂꯝꯕꯤ ꯁꯦꯝꯕ ꯌꯥꯔꯣꯏ ꯍꯥꯏꯅ ꯊꯤꯡꯂꯤꯕ ꯃꯆꯤꯟ ꯃꯅꯥꯎ ꯅꯨꯄꯤ ꯑꯅꯤ ꯑꯗꯨꯅ ꯂꯩꯕꯥꯛ ꯄꯨꯔꯛꯂꯤꯕ ꯗꯝꯄꯔ ꯗ꯭ꯔꯥꯏꯚꯔ ꯊꯤꯡꯅꯕ ꯍꯣꯠꯅꯕꯗ ꯂꯝꯕꯤ ꯁꯦꯝꯅꯕ ꯍꯣꯠꯅꯔꯤꯕꯁꯤꯡ ꯌꯥꯎꯅ ꯃꯈꯣꯏ ꯑꯅꯤꯒꯤ ꯃꯊꯛꯇ ꯂꯩꯉꯣꯏꯁꯤꯡ ꯑꯗꯨ ꯍꯩꯊꯗꯨꯅ ꯃꯉꯛ ꯌꯧꯅ ꯐꯨꯝꯖꯤꯟꯅꯕ ꯍꯣꯠꯅꯈꯤ꯫ ꯃꯗꯨꯗ ꯃꯈꯣꯏꯕꯨ ꯀꯟꯕꯤꯌꯨ ꯍꯥꯏꯅ ꯂꯥꯎꯔꯛꯄꯗꯒꯤ ꯃꯤꯌꯥꯝ ꯆꯪꯁꯤꯜꯂꯛꯇꯨꯅ ꯃꯈꯣꯏꯕꯨ ꯂꯩꯅꯨꯡꯗꯒꯤ ꯂꯧꯈꯠꯈꯤ꯫ ꯔꯦꯋꯥ ꯗꯤꯁꯇ꯭ꯔꯤꯛꯀꯤ ASP ꯕꯤꯕꯦꯛ ꯁꯤꯡꯅ ꯐꯣꯡꯗꯣꯔꯛꯄꯒꯤ ꯃꯇꯨꯡ ꯏꯟꯅ, ꯅꯥꯀꯜ ꯑꯅꯤꯃꯛꯇ ꯆꯦꯟꯅꯔꯤꯕꯁꯤꯡ ꯑꯁꯤ ꯑꯇꯣꯟꯕ ꯖꯥꯠꯀꯤ ꯅꯠꯇꯦ, ꯕ꯭ꯔꯥꯍꯃꯤꯟ ꯉꯥꯛꯇꯅꯤ꯫ ꯊꯧꯗꯣꯛ ꯑꯗꯨꯗ ꯆꯦꯟꯅꯔꯤꯕ ꯃꯤꯑꯣꯏ ꯑꯍꯨꯝ ꯑꯃꯗꯤ ꯄꯨꯂꯤꯁꯅ ꯐꯥꯔꯦ, ꯑꯇꯣꯞꯄ ꯃꯤꯑꯣꯏ ꯑꯅꯤ ꯑꯃꯅ ꯐꯥꯅꯕ ꯍꯣꯠꯅꯔꯤ ꯍꯥꯏꯈꯤ꯫ ꯄꯥꯔꯂꯤꯌꯥꯃꯦꯟꯠꯀꯤ ꯕꯖꯦꯠ ꯁꯦꯁꯟ ꯉꯁꯤꯗꯒꯤ ꯍꯧꯔꯒꯅꯤ꯫ ꯁꯤꯇꯤꯡ 16 ꯂꯩꯒꯗꯧꯔꯤꯕ ꯁꯦꯁꯟ ꯑꯁꯤꯗ ꯃꯔꯨꯑꯣꯏꯅ ꯌꯨꯅꯤꯌꯟ ꯕꯖꯦꯠ 2024-25ꯒꯤ ꯃꯇꯥꯡꯗ ꯈꯟꯅ ꯅꯩꯅꯒꯅꯤ꯫ ꯉꯁꯤ ꯍꯧꯗꯣꯛꯄ ꯅꯨꯃꯤꯠꯇ ꯏꯀꯣꯅꯣꯃꯤꯛ ꯁꯔꯚꯦ 2023-24 ꯄꯥꯔꯂꯤꯌꯥꯃꯦꯟꯠꯗ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯇꯦꯕꯜ ꯇꯧꯈ꯭ꯔꯦ꯫ ꯍꯌꯦꯡ ꯂꯩꯕꯥꯛꯄꯣꯛꯄ ꯅꯨꯃꯤꯠꯇꯅ ꯅꯤꯔꯃꯂꯥ ꯁꯤꯇꯥꯔꯥꯃꯟꯅ ꯂꯣꯛ ꯁꯚꯥꯗ ꯌꯨꯅꯤꯌꯟ ꯕꯖꯦꯠ 2024-25 ꯄꯨꯊꯣꯛꯀꯅꯤ꯫ ꯅꯔꯦꯟꯗ꯭ꯔ ꯃꯣꯗꯤꯅ ꯑꯍꯨꯝꯂꯛꯁꯨꯕ ꯄ꯭ꯔꯥꯏꯝ ꯃꯤꯅꯤꯁꯇꯔ ꯑꯣꯏꯔꯕ ꯃꯇꯨꯡꯗ ꯉꯁꯤꯗꯒꯤ ꯍꯧꯔꯤꯕ ꯕꯖꯦꯠ ꯁꯦꯁꯟ ꯑꯁꯤꯗ ꯑꯍꯥꯟꯕ ꯁꯦꯁꯟ ꯑꯣꯏꯔꯤ꯫ ꯑꯒꯁ 12ꯗ ꯂꯣꯏꯁꯤꯟꯒꯗꯧꯔꯤꯕ ꯁꯦꯁꯟ ꯑꯁꯤꯕꯨ ꯍꯥꯎꯁ ꯑꯅꯤꯃꯛꯇ ꯏꯪꯅ ꯆꯤꯛꯅ ꯄꯥꯡꯊꯣꯛꯄ ꯌꯥꯅꯕ ꯅ꯭ꯌꯨ ꯗꯦꯜꯂꯤꯗ ꯉꯔꯥꯡ ꯑꯣꯜ ꯄꯥꯔꯇꯤꯒꯤ ꯑꯣꯏꯕ ꯃꯤꯐꯝ ꯄꯥꯡꯊꯣꯛꯈ꯭ꯔꯦ꯫ ꯃꯤꯐꯝ ꯑꯗꯨ ꯂꯣꯏꯔꯕ ꯃꯇꯨꯡꯗ ꯄꯥꯔꯂꯤꯌꯥꯃꯦꯟꯠ ꯑꯦꯐꯤꯌꯔꯁ ꯃꯤꯅꯤꯁꯇꯔ ꯀꯤꯔꯦꯟ ꯔꯤꯖꯤꯖꯨꯅ ꯁꯦꯟꯇꯔ ꯂꯩꯉꯥꯛꯅ ꯍꯤꯔꯝ ꯑꯃꯗ ꯍꯦꯛꯇꯗ ꯈꯟꯅꯅꯕ ꯊꯣꯡ ꯂꯥꯎꯅ ꯍꯥꯡꯗꯨꯅ ꯂꯩꯔꯦ ꯍꯥꯏꯅꯁꯨ ꯃꯦꯗꯤꯌꯥꯗ ꯐꯣꯡꯗꯣꯛꯈꯤ꯫ ꯅꯥꯀꯜ ꯑꯃꯔꯣꯝꯗ ꯉꯁꯤꯒꯤ ꯅꯨꯃꯤꯠ ꯑꯁꯤꯃꯛꯇ ꯀꯨꯝꯖꯥ 2024ꯒꯤ ꯖꯝꯃꯨ ꯑꯦꯟ ꯀꯥꯁꯃꯤꯔ ꯌꯨꯅꯤꯌꯟ ꯇꯦꯔꯤꯇꯣꯔꯤꯒꯤꯁꯨ ꯕꯖꯦꯠ ꯄꯨꯊꯣꯛꯂꯒꯅꯤ꯫ ꯁꯦꯁꯟ ꯑꯁꯤꯗ ꯂꯩꯉꯥꯛꯅ ꯑꯅꯧꯕ ꯕꯤꯜ ꯇꯔꯨꯛ ꯄꯨꯊꯣꯛꯂꯕ ꯌꯥꯅ ꯂꯩꯔꯤ꯫ ꯍꯥꯏꯔꯤꯕ ꯕꯤꯜꯁꯤꯡ ꯑꯁꯤꯒꯤ ꯃꯅꯨꯡꯗ Disaster Management Amendment Bill, the Boiler Bill, the Bharatiya Vayuyan Bhajiak, the Coffee Promotion and Development Bill ꯑꯃꯗꯤ the Rubber Promotion and Development Bill ꯌꯥꯎꯔꯤ꯫ ꯁꯦꯁꯟ ꯑꯁꯤꯕꯨ ꯅꯤꯡꯊꯤꯅ ꯆꯠꯊꯍꯟꯕꯗ ꯂꯩꯉꯥꯛ ꯄꯥꯏꯔꯤꯕ ꯑꯃꯗꯤ ꯑꯣꯄꯣꯖꯤꯁꯟꯒꯤ ꯑꯆꯧꯕ ꯊꯧꯗꯥꯡ ꯂꯩ ꯍꯥꯏꯅ ꯄꯥꯔꯂꯤꯌꯥꯃꯦꯟꯇꯔꯤ ꯑꯦꯐꯤꯌꯔꯁ ꯃꯤꯅꯤꯁꯇꯔ ꯀꯤꯔꯦꯟ ꯔꯤꯖꯤꯖꯨꯅ ꯐꯣꯡꯗꯣꯛꯈꯤ꯫ ꯉꯔꯥꯡꯒꯤ ꯃꯤꯐꯝ ꯑꯗꯨꯗ ꯂꯣꯛ ꯁꯚꯥꯒꯤ ꯗꯤꯄꯨꯇꯤ ꯂꯤꯗꯔ ꯑꯣꯏꯔꯤꯕ ꯗꯤꯐꯦꯟꯁ ꯃꯤꯅꯤꯁꯇꯔ ꯔꯥꯖꯅꯥꯊ ꯁꯤꯡꯅ ꯃꯤꯐꯝ ꯑꯁꯤꯕꯨ ꯃꯄꯨꯡ ꯐꯥꯍꯟꯕ ꯑꯃꯗꯤ ꯈꯟꯅ ꯅꯩꯅꯕ ꯇꯣꯉꯥꯟ ꯇꯣꯉꯥꯟꯕ ꯍꯤꯔꯝ ꯀꯌꯥ ꯑꯃ ꯄꯨꯊꯣꯔꯛꯄꯒꯤꯗꯃꯛꯇ ꯃꯦꯝꯕꯔ ꯈꯨꯗꯤꯡꯃꯛꯄꯨ ꯊꯥꯒꯠꯄ ꯐꯣꯡꯗꯣꯛꯈꯤ꯫ ꯅꯥꯀꯜ ꯑꯃꯔꯣꯝꯗ ꯃꯅꯤꯄꯨꯔꯒꯤ ꯍꯧꯖꯤꯛ ꯑꯣꯏꯔꯤꯕ ꯁꯦꯀ꯭ꯌꯨꯔꯤꯇꯤꯒꯤ ꯐꯤꯕꯝ ꯑꯁꯤꯒꯤ ꯃꯇꯥꯡꯗ ꯕꯖꯦꯠ ꯁꯦꯁꯟꯗ ꯈꯟꯅꯅꯕ ꯀꯪꯒ꯭ꯔꯦꯁꯅ ꯑꯣꯜ ꯄꯥꯔꯇꯤ ꯃꯤꯐꯝ ꯑꯗꯨꯗ ꯗꯤꯃꯥꯟ ꯇꯧꯈꯤ꯫ ꯑꯣꯄꯣꯖꯤꯁꯟ ꯑꯣꯏꯔꯤꯕ ꯀꯪꯒ꯭ꯔꯦꯁꯅ ꯇꯧꯈꯤꯕ ꯑꯇꯣꯞꯄ ꯗꯤꯃꯥꯟꯁꯤꯡ ꯑꯗꯨꯒꯤ ꯃꯅꯨꯡꯗ ꯅꯤꯠ ꯄꯦꯄꯔ ꯂꯤꯛ ꯑꯣꯏꯕꯒꯤ case, railway security, Agniveer scheme, centre state relation ꯑꯃꯗꯤ ꯖꯝꯃꯨ ꯑꯃꯗꯤ ꯀꯥꯁꯃꯤꯔ ꯌꯥꯎꯅ ꯑꯇꯣꯞꯄ ꯍꯤꯔꯝ ꯀꯌꯥꯅꯤ꯫ ꯄꯥꯔꯇꯤꯒꯤ ꯂꯨꯆꯤꯡꯕ ꯖꯥꯏꯔꯥꯝ ꯔꯥꯃꯦꯁꯅ ꯃꯍꯥꯛꯀꯤ ꯄꯥꯔꯇꯤꯒꯤ ꯑꯣꯏꯅꯁꯨ ꯀꯪꯒ꯭ꯔꯦꯁꯀꯤ ꯗꯤꯃꯥꯟ ꯑꯁꯤꯒ ꯃꯥꯟꯅꯕ ꯍꯤꯔꯝꯁꯤꯡꯗ ꯈꯟꯅ ꯅꯩꯅꯅꯕ ꯗꯤꯃꯥꯟ ꯇꯧꯈꯤ꯫ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯉꯁꯤ ꯏꯀꯣꯅꯣꯃꯤꯛ ꯁꯔꯚꯦ 2023-24 ꯄꯥꯔꯂꯤꯌꯥꯃꯦꯟꯠꯇ ꯄꯨꯊꯣꯛꯂꯒꯅꯤ꯫ ꯂꯩꯕꯥꯛ ꯑꯁꯤꯒꯤ ꯑꯣꯏꯅ ꯈ꯭ꯋꯥꯏꯗꯒꯤ ꯋꯥꯡꯕ ꯃꯤꯆꯝꯗ ꯄꯤꯕ ꯄꯗꯃ ꯑꯦꯋꯥꯔꯗ 2025ꯒꯤ ꯑꯣꯏꯅ ꯆꯠꯂꯤꯕ ꯆꯍꯤ ꯑꯁꯤꯒꯤ ꯁꯦꯞꯇꯦꯝꯕꯔ 15 ꯐꯥꯎꯕ ꯅꯣꯃꯤꯅꯦꯁꯟ ꯐꯥꯏꯜ ꯇꯧꯔꯛꯅꯕ ꯃꯇꯝ ꯂꯦꯞꯈ꯭ꯔꯦ꯫ ꯑꯦꯋꯥꯔꯗ ꯑꯁꯤꯒꯤꯗꯃꯛꯇ ꯌꯨꯅꯤꯌꯟ ꯍꯣꯝ ꯃꯤꯅꯤꯁꯇ꯭ꯔꯤꯅ ꯔꯥꯁꯇ꯭ꯔꯤꯌꯥ ꯄꯨꯔꯁꯀꯥꯔ ꯄꯣꯔꯇꯦꯜꯒꯤ ꯈꯨꯠꯊꯥꯡꯗ ꯅꯣꯃꯤꯅꯦꯁꯟ ꯑꯃꯗꯤ ꯔꯤꯀꯃꯦꯟꯗꯦꯁꯟꯁꯤꯡ ꯊꯥꯖꯤꯜꯂꯛꯄ ꯌꯥꯒꯅꯤ ꯍꯥꯏꯔꯤ꯫ ꯄꯗꯃ ꯑꯦꯋꯥꯔꯗꯁꯤꯡꯒꯤ ꯃꯅꯨꯡꯗ ꯑꯃ ꯑꯣꯏꯔꯤꯕ ꯄꯗꯃ ꯕꯤꯚꯨꯁꯟ, ꯄꯗꯃ ꯚꯨꯁꯟ ꯑꯃꯗꯤ ꯄꯗꯃ ꯁ꯭ꯔꯤ ꯂꯩꯕꯥꯛ ꯑꯁꯤꯒꯤ ꯃꯤꯆꯝꯗ ꯄꯤꯕ ꯈ꯭ꯋꯥꯏꯗꯒꯤ ꯋꯥꯡꯕ ꯑꯦꯋꯥꯔꯗ ꯑꯃꯅꯤ꯫ ꯑꯦꯋꯥꯔꯗ ꯑꯁꯤ ꯀꯨꯝꯖꯥ 2010, ꯉꯥꯛꯄꯤꯒꯅꯤ, ꯀꯨꯝꯖꯥ 1954ꯗ ꯍꯧꯗꯣꯛꯈ꯭ꯔꯕ ꯃꯇꯨꯡꯗ ꯆꯍꯤ ꯈꯨꯗꯤꯡꯒꯤ ꯔꯤꯄꯕ꯭ꯂꯤꯛ ꯗꯦ ꯅꯨꯃꯤꯠꯇ ꯑꯦꯋꯥꯔꯗ ꯑꯁꯤ ꯈꯨꯠꯁꯤꯟꯅꯗꯨꯅ ꯂꯥꯛꯂꯤ꯫ ꯑꯦꯋꯥꯔꯗ ꯑꯁꯤ ꯇꯣꯞ ꯇꯣꯞꯄ ꯊꯕꯛ ꯇꯧꯔꯛꯄ ꯑꯃꯗꯤ ꯑꯥꯔꯠ, ꯂꯤꯇꯔꯦꯆꯔ ꯑꯃꯗꯤ education, sports, medicine, social work, science ꯑꯃꯗꯤ ꯏꯟꯖꯤꯅꯤꯌꯥꯔꯤꯡ, ꯇ꯭ꯔꯦꯗ ꯑꯃꯗꯤ ꯏꯟꯗꯁꯇ꯭ꯔꯤꯗ ꯊꯣꯏꯗꯣꯛ ꯍꯦꯟꯗꯣꯛꯅ ꯃꯥꯏ ꯄꯥꯛꯂꯛꯂꯕꯁꯤꯡꯗ ꯈꯨꯠꯁꯤꯟꯅꯩ꯫ ꯗꯣꯛꯇꯔ ꯑꯃꯗꯤ ꯁꯥꯏꯟꯇꯤꯁꯁꯤꯡ ꯌꯥꯎꯗꯅ ꯂꯩꯉꯥꯛꯀꯤ ꯁꯤꯟꯃꯤꯅ ꯄꯗꯃ ꯑꯦꯋꯥꯔꯗ ꯑꯁꯤꯒꯤꯗꯃꯛꯇ ꯏꯂꯤꯖꯤꯕꯜ ꯑꯣꯏꯔꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯁꯦꯀ꯭ꯌꯨꯔꯤꯇꯤ ꯐꯣꯔꯁꯀꯤ ꯀꯥꯡꯕꯨꯅ ꯂꯣꯟꯅ ꯊꯤꯡꯈ꯭ꯔꯕ ꯂꯥꯜꯍꯧꯂꯨꯞ ACBꯒꯤ ꯇꯣꯉꯥꯟ ꯇꯣꯉꯥꯟꯕ ꯂꯨꯞ ꯑꯍꯨꯝꯒꯤ ꯃꯤꯑꯣꯏ ꯃꯉꯥ ꯌꯥꯎꯅ ꯄꯨꯟꯅ ꯃꯤꯑꯣꯏ ꯅꯤꯄꯥꯟ ꯇꯣꯉꯥꯟ ꯇꯣꯉꯥꯟꯕ ꯃꯐꯝꯁꯤꯡꯗꯒꯤ ꯐꯥꯒꯠꯈ꯭ꯔꯦ꯫ ꯏꯝꯐꯥꯜ ꯃꯣꯔꯦ ꯂꯝꯕꯤꯗ ꯁꯔꯚꯤꯁ ꯇꯧꯔꯤꯕ ꯒꯥꯔꯤꯁꯤꯡꯗꯒꯤ ꯇꯦꯛꯁ ꯃꯌꯥꯝ ꯑꯃ ꯂꯧꯔꯤꯕ ꯑꯁꯤꯅ ꯃꯔꯝ ꯑꯣꯏꯗꯨꯅ ꯂꯝꯕꯤ ꯑꯁꯤꯗ ꯒꯥꯔꯤ ꯁꯔꯚꯤꯁ ꯇꯧꯕ ꯖꯨꯂꯥꯏ 25ꯗꯒꯤ ꯃꯇꯝ ꯀꯛꯇꯅ ꯂꯦꯞꯂꯒꯅꯤ ꯍꯥꯏꯔꯤ꯫ ꯑꯃꯗꯤ ꯄꯥꯔꯂꯤꯌꯥꯃꯦꯟꯠꯀꯤ ꯅꯣꯡꯖꯨ ꯃꯤꯐꯝ ꯉꯁꯤꯗꯒꯤ ꯐꯝꯕ ꯍꯧꯈ꯭ꯔꯦ꯫ ꯍꯌꯦꯡ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯌꯨꯅꯤꯌꯟ ꯕꯖꯦꯠ ꯍꯥꯎꯁꯇ ꯄꯨꯊꯣꯛꯀꯅꯤ꯫ ꯍꯧꯖꯤꯛꯀꯤ ꯑꯣꯏꯅꯗꯤ ꯄꯨꯡꯖꯥ ꯑꯁꯤ ꯐꯥꯎꯕꯒꯤ ISCOM ꯅ꯭ꯌꯨꯁꯀꯤ ꯃꯅꯤꯄꯨꯔꯤ ꯄꯥꯎ ꯂꯣꯏꯁꯤꯟꯖꯔꯦ꯫ ꯃꯅꯤꯄꯨꯔ ꯑꯃꯗꯤ ꯃꯄꯥꯟꯗ ꯊꯣꯛꯂꯤꯕ ꯄꯥꯎꯁꯤꯡꯒꯤꯗꯃꯛꯇ ISCOMꯕꯨ ꯃꯤꯠꯌꯦꯡ ꯇꯥꯗꯨꯅ ꯂꯩꯕꯤꯌꯨ꯫